ꯃꯥꯏꯀꯩꯗꯒꯤ ꯅꯣꯜꯂꯨꯛꯅ ꯍꯪꯒꯠꯆꯔꯤ꯫ ꯂꯩ ꯀꯠꯄꯒꯤ ꯊꯧꯔꯝ ꯑꯁꯤ ꯆꯠꯊ ꯆꯠꯊꯅ ꯉꯁꯤꯒꯤ ꯊꯧꯔꯝ ꯑꯁꯤꯒꯤ ꯃꯤꯌꯥꯝꯕꯨ ꯇꯔꯥꯝꯅ ꯑꯣꯛꯄ ꯑꯃꯗꯤ ꯑꯩꯈꯣꯏꯅ ꯀꯔꯤꯒꯤꯗꯃꯛꯇ ꯏꯔꯩꯕꯥꯛꯁꯤ ꯅꯤꯡꯒꯗꯣꯔꯤꯕꯅꯣ, ꯏꯔꯩꯕꯥꯛ ꯅꯤꯡꯕꯒꯤ ꯊꯧꯗꯣꯛ ꯀꯌꯥꯗ ꯈꯨꯗꯨꯡ ꯏꯟꯒꯗꯣꯔꯤꯕꯅꯣ ꯍꯥꯏꯕ ꯊꯧꯔꯝ ꯑꯁꯤꯒꯤ ꯅꯨꯡꯒꯤ ꯑꯣꯏꯕ ꯋꯥꯔꯣꯜ ꯄꯤꯕꯤꯅꯕꯒꯤꯗꯃꯛꯇ ꯃꯅꯤꯄꯨꯔ ꯁ꯭ꯇꯦꯠ ꯁꯨꯃꯥꯡ ꯂꯤꯂꯥꯒꯤ ꯃꯔꯨꯑꯣꯏꯕ ꯃꯤꯁꯛ ꯑꯃ ꯑꯣꯏꯕꯇ ꯅꯠꯇꯅ ꯁꯨꯃꯥꯡ ꯂꯤꯂꯥꯗ ꯑꯃꯠꯇ ꯉꯥꯏꯔꯕ ꯁꯪꯒꯤꯠ ꯅꯥꯇꯛ ꯑꯦꯀꯥꯗꯃꯤ ꯑꯦꯋꯥꯔꯗꯤ ꯑꯣꯏꯕꯤꯔꯤꯕ ꯏꯌꯥꯝꯕ ꯁꯧꯒ꯭ꯔꯥꯛꯄꯝ ꯍꯦꯃꯟꯇꯅ ꯃꯤꯌꯥꯝꯕꯨ ꯇꯔꯥꯝꯅ ꯑꯣꯛꯄꯤꯕ ꯑꯃꯗꯤ ꯑꯩꯈꯣꯏꯅ ꯄꯥꯡꯊꯣꯛꯆꯔꯤꯕ ꯊꯧꯔꯝ ꯑꯁꯤꯒꯤ ꯅꯨꯡꯒꯤ ꯑꯣꯏꯕ ꯋꯥꯔꯣꯜ ꯃꯆꯥꯛ ꯈꯥꯏꯅ ꯄꯤꯕꯤꯅꯕꯒꯤꯗꯃꯛꯇ ꯅꯣꯜꯂꯨꯛꯆꯔꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯖꯔꯒ Art and Culture Department, Government of Manipurꯅ sponsor ꯇꯧꯕꯤꯗꯨꯅ ꯄꯥꯡꯊꯣꯛꯆꯔꯤꯕ Patriots' Day, 13 August 2021꯫ ꯊꯣꯏꯗꯣꯛ ꯍꯦꯟꯗꯣꯛꯅ ꯑꯁꯤꯒꯨꯝꯕ ꯊꯧꯔꯝ ꯑꯁꯤꯗꯩꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ M Joy Singh, IAS, Commissioner Art and Culture, ꯂꯣꯏꯅꯅ ꯑꯙ꯭ꯌꯛꯁ ꯏꯀꯥꯏ ꯈꯨꯝꯅꯖꯔꯤꯕꯤ P Bimala ꯗꯦꯕꯤ, ꯉꯁꯤꯒꯤ ꯄ꯭ꯔꯤꯁꯥꯏꯗ ꯇꯧꯕꯤꯔꯤꯕ, ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ NG Uttam, MCS, Director, Art and Culture, ꯑꯍꯥꯟꯕꯃꯛꯇꯗ ꯇꯔꯥꯝꯅ ꯑꯣꯛꯆꯔꯤ꯫ ꯂꯣꯏꯅꯅ ꯑꯁꯤꯒꯨꯝꯕ ꯑꯊꯧꯕꯁꯤꯡꯒꯤ ꯃꯐꯝꯗ ꯍꯩꯀꯠ ꯂꯩꯀꯠ ꯇꯝꯖꯕ, ꯃꯈꯣꯏꯅ ꯏꯔꯩꯄꯥꯛ ꯏꯖꯥꯇꯤꯒꯤꯗꯃꯛꯇ ꯄꯨꯟꯁꯤꯅ ꯊꯋꯥꯏꯅ ꯄꯣꯟꯊꯥ ꯑꯣꯏꯈꯤꯕ, ꯅꯣꯛꯅ ꯅꯣꯛꯅ ꯏꯁꯥꯕꯨ ꯀꯠꯊꯣꯛꯈꯤꯕ, ꯄꯨꯟꯁꯤ ꯀꯠꯊꯣꯛꯈꯤꯕ ꯑꯊꯧꯕꯁꯤꯡꯁꯤꯒꯤ ꯃꯐꯝꯗ ꯃꯈꯣꯏꯅ ꯇꯧꯕꯤꯔꯝꯕ ꯑꯕꯗꯥꯟ ꯄꯨꯝꯅꯃꯛꯁꯤꯡꯗꯨꯒꯤ ꯅꯤꯡꯁꯤꯡꯖꯔꯀꯥꯟꯗ ꯑꯊꯧꯕꯁꯤꯡꯒꯤ ꯐꯣꯇꯣꯗ ꯂꯩ ꯀꯠꯄꯤꯔꯤꯕ ꯃꯅꯤꯄꯨꯔꯒꯤ ꯁ꯭ꯀꯣꯂꯔ ꯃꯌꯥꯝ, ꯁꯨꯃꯥꯡ ꯂꯤꯂꯥꯒꯤ ꯇꯣꯉꯥꯟ ꯇꯣꯉꯥꯟꯕ ꯊꯤꯌꯦꯇꯔꯒꯤ ꯗꯤꯁꯤꯄ꯭ꯂꯤꯟ ꯀꯌꯥꯗ ꯊꯣꯏꯗꯣꯛ ꯍꯦꯟꯗꯣꯛꯅ ꯃꯅꯤꯄꯨꯔꯒꯤꯗꯃꯛꯇ ꯀꯠꯊꯣꯛꯄꯤꯔꯕ ꯑꯣꯖꯥ ꯒꯨꯔꯨ ꯃꯌꯥꯝ, ꯂꯦꯡꯕꯤꯔꯛꯏꯕ ꯄꯨꯝꯅꯃꯛꯄꯨ ꯇꯔꯥꯝꯅ ꯑꯣꯛꯆꯔꯤ꯫ ꯂꯣꯏꯅ ꯂꯣꯏꯅꯅ ꯃꯅꯤꯄꯨꯔꯒꯤ ꯇꯣꯉꯥꯟ ꯇꯣꯉꯥꯟꯕ ꯃꯐꯝꯗ ꯍꯧꯖꯤꯛ ꯍꯧꯖꯤꯛꯁꯤ ꯑꯩꯈꯣꯏꯒꯤ ꯏꯀꯥꯏ ꯈꯨꯝꯅꯖꯔꯕ ꯊꯣꯏꯗꯣꯛ ꯍꯦꯟꯗꯣꯛꯅ ꯃꯅꯤꯄꯨꯔꯒꯤ ꯄ꯭ꯔꯖꯥ ꯃꯤꯌꯥꯝ ꯄꯨꯝꯅꯃꯛꯅ ꯑꯩꯈꯣꯏꯅ ꯃꯐꯝꯁꯤꯗ ꯀꯣꯚꯤꯗꯅ ꯃꯥꯒꯤ SOPꯅ ꯉꯥꯛꯅꯅꯕ ꯍꯣꯠꯅꯕꯗ ꯃꯤ ꯌꯥꯝꯅ ꯇꯤꯟꯗꯅꯕ ꯑꯩꯈꯣꯏ ꯕꯥꯇꯣꯟ 50, 60, 100 ꯐꯥꯎꯒꯤ ꯃꯅꯨꯡꯗꯪ ꯑꯩꯈꯣꯏ ꯆꯠꯆꯕꯅꯤ꯫ ꯊꯣꯏꯗꯣꯛ ꯍꯦꯟꯗꯣꯛꯅ ꯑꯩꯈꯣꯏ ꯃꯤ 100 ꯈꯛꯇꯪ ꯌꯦꯡꯒꯗꯕ ꯂꯤꯂꯥꯅꯤ ꯍꯥꯏꯅ ꯈꯟꯖꯕꯗꯤ ꯑꯩꯈꯣꯏ ꯅꯠꯆꯗꯕꯅꯤ꯫ ꯃꯗꯨꯅ ꯃꯔꯝ ꯑꯣꯏꯔꯀꯥꯟꯗ ꯑꯁꯤꯒꯨꯝꯕ ꯊꯧꯔꯝ ꯑꯁꯦ ꯏꯔꯩꯄꯥꯛꯀꯤꯗꯃꯛꯇ, ꯏꯖꯥꯇꯤꯒꯤꯗꯃꯛꯇ ꯎꯠꯂꯤꯕ ꯂꯤꯂꯥ ꯑꯁꯦ ꯉꯁꯤꯒꯤꯁꯤꯅ ꯑꯃꯈꯛꯇꯪ ꯉꯥꯏꯕ, ꯆꯤꯡꯗꯁꯨ ꯇꯝꯗꯁꯨ ꯃꯅꯤꯄꯨꯔꯒꯤ ꯊꯤꯌꯦꯇꯔ ꯍꯣꯜ ꯀꯌꯥꯗ ꯑꯃꯠꯇ ꯀꯣꯚꯤꯗꯅ ꯃꯔꯝ ꯑꯣꯏꯔꯀꯥꯟꯗ ꯑꯦꯐꯦꯛ ꯇꯧꯗꯅ ꯎꯠꯄ ꯉꯝꯗꯗꯅ ꯂꯩꯔꯕꯁꯦ ꯃꯐꯝ ꯑꯁꯤꯈꯛꯇꯪ ꯎꯠꯀꯗꯧꯕꯅꯤ꯫ ꯃꯔꯝꯗꯤ ꯃꯐꯝ ꯑꯁꯤꯗ ꯑꯩꯈꯣꯏꯁꯤ SOP ꯐꯪꯒꯅꯤ ꯍꯥꯏꯗꯅ ꯈꯜꯂꯒ ꯎꯠꯆꯕꯅꯤ꯫ ꯑꯗꯨꯅ ꯊꯧꯔꯝ ꯑꯁꯤꯗꯩꯗ ꯑꯩꯈꯣꯏꯒꯤ ꯃꯦꯗꯤꯌꯥ ꯄꯥꯔꯠꯅꯔ ꯑꯣꯏꯅ ꯇꯣꯉꯥꯟ ꯇꯣꯉꯥꯟꯕ TV channel ꯃꯌꯥꯝ, ISTV, impact TV, ꯇꯣꯝ TV, ꯊꯣꯏꯗꯣꯛ ꯍꯦꯟꯗꯣꯛꯅ ꯑꯦꯂꯥꯏꯠ TV, ꯑꯗꯨꯒ BB live, BB TV ꯍꯥꯏꯔꯤꯕ TV ꯃꯌꯥꯝ ꯄꯨꯝꯅꯃꯛꯁꯤꯡ ꯑꯁꯤꯅ ꯃꯅꯤꯄꯨꯔꯒꯤ ꯌꯨꯝꯊꯣꯡ ꯈꯨꯗꯤꯡꯃꯛꯇ, ꯀꯥꯆꯤꯟ ꯈꯨꯗꯤꯡꯃꯛꯇ ꯎꯕ ꯌꯥꯕꯒꯤ, TV ꯈꯨꯗꯤꯡꯃꯛꯇ ꯎꯕ ꯌꯥꯕꯒꯤ ꯈꯨꯗꯣꯡꯆꯥꯕ ꯄꯤꯕꯤꯔꯤꯕ ꯃꯦꯗꯤꯌꯥꯒꯤ ꯑꯩꯈꯣꯏꯒꯤ ꯄꯥꯔꯠꯅꯔ ꯑꯣꯏꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯄ꯭ꯔꯤꯟꯠ ꯃꯦꯗꯤꯌꯥꯒꯤ ꯏꯆꯤꯟ ꯏꯅꯥꯎꯁꯤꯡ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯊꯣꯏꯗꯣꯛ ꯍꯦꯟꯗꯣꯛꯅ ꯂꯤꯂꯥ ꯑꯁꯤ ꯄꯨꯊꯣꯛꯅꯕ ꯍꯣꯠꯅꯕ ꯃꯇꯝꯗ ꯅꯨꯃꯤꯠ 10ꯅꯤꯒꯤ ꯃꯃꯥꯡꯗꯒꯤ ꯔꯤꯍꯥꯔꯁꯦꯜ ꯇꯦꯛꯇ ꯀꯥꯏꯗꯅ ꯂꯥꯛꯇꯅ ꯑꯩꯈꯣꯏꯒꯤ ꯃꯈꯜ ꯃꯈꯥ ꯀꯌꯥꯒꯤ ꯗꯣꯟ ꯃꯅꯤꯄꯨꯔꯗ ꯂꯩꯔꯤꯕ ꯂꯤꯂꯥ ꯀꯥꯡꯂꯨꯞ ꯀꯌꯥꯗꯒꯤ ꯂꯦꯡꯕꯤꯔꯛꯈ꯭ꯔꯕ ꯑꯥꯔꯇꯤꯁ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯇꯔꯥꯝꯅ ꯑꯣꯛꯄꯒꯤ ꯋꯥꯔꯣꯜꯁꯤ ꯇꯦꯟꯁꯤꯟꯖꯔꯀꯥꯟꯗ ꯀꯔꯤ ꯃꯔꯝꯒꯤꯗꯃꯛꯇ ꯑꯁꯤꯒꯨꯝꯕ ꯂꯤꯂꯥ ꯑꯁꯤ ꯑꯩꯈꯣꯏꯅ ꯀꯥꯎꯟꯁꯤꯜꯅ ꯎꯠꯆꯔꯤꯕꯅꯣ ꯍꯥꯏꯕꯒꯤ ꯃꯇꯥꯡꯗ ꯇꯦꯟꯇꯛꯄ ꯋꯥꯔꯣꯜ ꯈꯔ ꯊꯝꯖꯒꯦ꯫ 2012 ꯉꯁꯤꯗꯒꯤꯅ ꯆꯍꯤ 19 ꯁꯨꯕ ꯍꯥꯏꯇꯥꯔꯦ ꯍꯟꯗꯛꯀꯤꯁꯤꯗ꯫ 2012ꯇꯒꯤ ꯍꯧꯔꯀꯥꯟꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ 13 ꯑꯣꯒꯁ ꯅꯨꯃꯤꯠꯁꯤꯗꯩꯗ ꯂꯤꯂꯥ ꯑꯃ ꯎꯠꯄ, ꯂꯤꯂꯥ ꯑꯗꯣ ꯊꯣꯏꯗꯣꯛ ꯍꯦꯟꯗꯣꯛꯅ ꯑꯩꯈꯣꯏꯒꯤ ꯃꯔꯩꯕꯥꯛꯀꯤꯗꯃꯛꯇ ꯊꯋꯥꯏ ꯀꯠꯈ꯭ꯔꯕ, ꯄꯨꯟꯁꯤ ꯄꯣꯟꯊꯥ ꯄꯤꯈ꯭ꯔꯕ ꯑꯊꯧꯕꯁꯤꯡ, ꯕꯤꯔ ꯇꯤꯀꯦꯟꯗ꯭ꯔꯖꯤꯠ ꯊꯪꯒꯥꯜ, ꯑꯗꯨꯒ ꯑꯩꯈꯣꯏꯒꯤ ꯃꯇꯝꯗꯨꯒꯤ ꯈꯣꯡꯖꯣꯝ ꯂꯥꯟꯗ, ꯑꯗꯒꯤ ꯇꯣꯉꯥꯟ ꯇꯣꯉꯥꯟꯕ ꯂꯥꯟꯗ ꯑꯩꯈꯣꯏꯒꯤ ꯄꯨꯟꯁꯤ ꯄꯣꯟꯊꯥ ꯑꯣꯏꯈ꯭ꯔꯕ ꯂꯥꯟꯃꯤꯁꯤꯡ, ꯁꯦꯅꯥꯄꯇꯤꯁꯤꯡ, ꯇꯣꯉꯥꯟ ꯇꯣꯉꯥꯟꯕ ꯐꯝꯊꯣꯟ ꯄꯥꯏꯔꯝꯕ, ꯏꯃꯥ ꯂꯩꯄꯥꯛꯀꯤ ꯅꯤꯡꯇꯝꯕ ꯀꯟꯅꯕ ꯍꯣꯠꯅꯕꯗ ꯑꯗꯨꯒꯨꯝꯕ ꯑꯆꯧꯕ ꯊꯧꯗꯥꯡ ꯂꯧꯔꯝꯕ ꯄꯨꯝꯅꯃꯛꯁꯤꯡꯗꯨꯒꯤ ꯃꯐꯝꯗ ꯁ꯭ꯔꯙꯥꯟꯖꯂꯤ ꯀꯠꯐꯝ ꯊꯣꯛꯏ ꯍꯥꯏꯅ ꯈꯟꯖꯕꯒ ꯂꯣꯏꯅꯅ ꯂꯤꯂꯥ ꯑꯁꯤ ꯄꯨꯊꯣꯛꯈꯤꯕꯅꯤ꯫ ꯂꯤꯂꯥ ꯑꯁꯦ ꯇꯁꯦꯡꯕ ꯍꯥꯏꯇꯥꯔꯒꯗꯤ, ꯂꯤꯂꯥ ꯑꯁꯤ ꯄꯨꯊꯣꯔꯛꯄ ꯃꯇꯝꯗ ꯑꯩꯈꯣꯏꯒꯤ ꯁꯨꯃꯥꯡ ꯂꯤꯂꯥꯒꯤ ꯏꯄꯥ ꯏꯄꯨꯁꯤꯡꯗꯁꯨ ꯑꯩꯈꯣꯏꯅ ꯁ꯭ꯔꯙꯥꯟꯖꯂꯤ ꯀꯠꯆꯕꯒꯤ ꯇꯥꯟꯖꯥ ꯑꯃ ꯂꯩ꯫ ꯃꯔꯝꯗꯤ ꯁꯨꯃꯥꯡ ꯂꯤꯂꯥꯗ ꯕꯤꯔ ꯇꯤꯀꯦꯟꯗ꯭ꯔꯖꯤꯠ ꯊꯪꯒꯥꯜ ꯍꯥꯏꯅ ꯂꯤꯂꯥ ꯄꯨꯊꯣꯛꯇꯅ ꯑꯉꯛꯄ ꯐꯝꯕ ꯑꯩꯈꯣꯏꯅ ꯅꯤꯡꯁꯤꯡꯕ ꯊꯣꯛꯇ꯭ꯔꯕ ꯃꯇꯝ ꯍꯥꯏꯕ ꯇꯥꯏ꯫ ꯑꯍꯟꯁꯤꯡꯗꯨꯅ ꯋꯥꯔꯤ ꯂꯤꯕꯤꯔꯝꯃꯤ꯫ ꯑꯩꯈꯣꯏꯅ ꯇꯤꯀꯦꯟꯗ꯭ꯔꯖꯤꯠꯀꯤ ꯂꯤꯂꯥ ꯄꯨꯊꯣꯛꯇꯅ ꯆꯤꯡ ꯂꯣꯏꯖꯤꯡ ꯂꯣꯌꯥ ꯁꯤꯟꯕ ꯊꯨꯡꯅ ꯃꯇꯝ ꯈꯨꯗꯤꯡꯃꯛꯇ ꯑꯩꯈꯣꯏꯅ ꯁꯥꯟꯅꯔꯝꯃꯤ꯫ ꯑꯗꯨꯒꯨꯝꯕ ꯂꯤꯂꯥꯗꯣ ꯉꯁꯤꯗꯤ ꯑꯃꯨꯛꯇꯪ ꯅꯤꯡꯁꯤꯡꯉꯀꯥꯟꯗ ꯀꯨꯝꯖꯥ ꯁꯨꯃꯥꯡ ꯈꯨꯗꯤꯡꯒꯤ, ꯅꯨꯡꯇꯤ ꯅꯨꯃꯤꯠ ꯈꯨꯗꯤꯡꯒꯤ ꯆꯍꯤ ꯆꯨꯞꯄ ꯁꯥꯟꯅꯕ ꯌꯥꯕꯒꯤ ꯇꯥꯟꯖꯥ ꯉꯁꯤꯗꯤ ꯕꯤꯔ ꯇꯤꯀꯦꯟꯗ꯭ꯔꯖꯤꯠꯀꯤ ꯋꯥꯔꯤꯗꯣ ꯂꯩꯇ꯭ꯔꯦ꯫ 13 ꯑꯒꯁꯇ ꯎꯠꯄ ꯅꯨꯃꯤꯠꯁꯤ ꯈꯛꯇ ꯅꯠꯇꯅ ꯎꯠꯄ ꯌꯥꯗꯦ ꯍꯥꯏꯗꯅ ꯇꯣꯉꯥꯟꯕ ꯂꯣ ꯑꯃꯐꯥꯎ ꯁꯦꯝꯗꯅ, ꯅꯤꯌꯣꯝ ꯑꯃ ꯆꯠꯅ ꯀꯥꯡꯂꯣꯟ ꯑꯃꯐꯥꯎ ꯁꯦꯝꯗꯅ ꯂꯩꯈ꯭ꯔꯕ ꯇꯨꯡꯁꯤꯗꯩꯗ ꯑꯗꯨꯒꯨꯝꯕ ꯏꯔꯩꯄꯥꯛꯀꯤꯗꯃꯛꯇ, ꯏꯖꯥꯇꯤꯒꯤꯗꯃꯛꯇ ꯊꯋꯥꯏꯅ ꯄꯣꯟꯊꯥ ꯑꯣꯏꯈ꯭ꯔꯕ ꯑꯍꯜ ꯂꯃꯟꯁꯤꯡꯗꯨꯕꯨ ꯅꯤꯡꯁꯤꯡꯗꯨꯅ ꯁꯨꯃꯥꯡ ꯂꯤꯂꯥꯅ ꯇꯧꯈꯤꯕꯒꯤ ꯄꯨꯋꯥꯔꯤ ꯑꯃꯁꯨ ꯅꯤꯡꯁꯤꯡꯐꯝ ꯊꯣꯛꯏ ꯍꯥꯏꯗꯅ ꯂꯥꯏꯑꯣꯏꯈ꯭ꯔꯕ ꯑꯩꯈꯣꯏꯒꯤ ꯑꯍꯟꯁꯤꯡꯗꯨꯅ ꯀꯟꯅ ꯇꯥꯛꯄꯤꯕꯒꯤ ꯃꯈꯥ ꯄꯣꯟꯅ 2012ꯇ ꯃꯥꯏ ꯄꯥꯛꯄꯅꯤ꯫ ꯑꯩꯈꯣꯏꯅ ꯑꯇꯩ ꯑꯇꯩ ꯂꯤꯂꯥꯅ ꯁꯥꯟꯅꯕ, ꯕꯤꯔ ꯇꯤꯀꯦꯟꯗ꯭ꯔꯖꯤꯠꯀꯤ ꯂꯤꯂꯥ, ꯄ꯭ꯔꯣꯁꯅꯤꯌꯝꯗ ꯁꯥꯟꯅꯔꯤꯕ ꯂꯤꯂꯥ ꯃꯌꯥꯝ ꯄꯨꯝꯅꯃꯛꯇꯣ ꯑꯗꯨ ꯅꯠꯇꯕ ꯑꯩꯈꯣꯏꯒꯤ ꯇꯣꯉꯥꯟꯕ ꯑꯃ ꯁꯦꯝꯖꯔꯁꯤ꯫ ꯃꯃꯥꯡꯉꯩꯗ ꯁꯥꯟꯅꯔꯝꯕ ꯑꯍꯜ ꯂꯃꯟꯁꯤꯡꯅ, ꯑꯩꯒꯥꯏ ꯇꯨꯈꯣꯝꯕꯤ ꯍꯣꯏꯅ ꯁꯥꯟꯅꯔꯝꯕ ꯑꯩꯈꯣꯏꯒꯤ ꯇꯤꯀꯦꯟꯗ꯭ꯔꯖꯤꯠ ꯍꯥꯏꯔꯤꯕ ꯂꯤꯂꯥꯁꯦ, ꯃꯗꯨꯗꯤ ꯑꯩꯈꯣꯏꯅ ꯁ꯭ꯀ꯭ꯔꯤꯞꯁꯦ ꯑꯩꯈꯣꯏꯅ ꯀꯅꯥꯅ ꯏꯕ, ꯀꯝꯗꯧꯅ ꯁꯦꯝꯈꯤꯕ ꯍꯥꯏꯕꯁꯤ ꯊꯤꯕ ꯅꯠꯇꯕ, ꯑꯍꯜ ꯂꯃꯟꯁꯤꯡꯗꯨꯅ ꯃꯁꯥ ꯃꯁꯥꯅ ꯑꯩꯅ ꯇꯤꯀꯦꯟꯗ꯭ꯔꯖꯤꯠ ꯁꯥꯔꯒꯦ, ꯑꯩꯅ ꯊꯥꯡꯒꯥꯟ ꯁꯥꯔꯒꯦ, ꯑꯩꯅ ꯑꯗꯨ ꯁꯥꯔꯒꯦꯅ ꯇꯣꯉꯥꯟ ꯇꯣꯉꯥꯟꯕ ꯔꯣꯜ ꯑꯃꯃꯝ ꯁꯥꯔꯀꯥꯟꯗ ꯆꯣꯏꯁꯟꯅꯔꯀꯥꯟꯗ ꯂꯤꯂꯥꯗꯨ ꯑꯣꯏꯈꯤꯕꯅꯤ ꯍꯥꯏꯅ ꯃꯌꯥꯝꯁꯤꯅ ꯇꯥꯛꯄꯤꯕ꯫ ꯑꯗꯨꯅ ꯑꯗꯨꯒꯨꯝꯕꯒꯤ ꯄꯨꯝꯅꯃꯛꯇꯨ ꯇꯣꯛꯑꯒ ꯉꯁꯤꯗꯤ ꯀꯂꯥꯀꯥꯔꯁꯤꯡꯗ ꯑꯗꯨꯒꯨꯝꯕ ꯇꯦꯂꯦꯟꯗꯨ ꯌꯥꯎꯖꯗ꯭ꯔꯕꯅꯤꯅ, ꯇꯦꯂꯦꯟꯁꯤ ꯍꯟꯊꯈ꯭ꯔꯕꯅꯤꯅ, ꯑꯩꯈꯣꯏ ꯔꯥꯏꯇꯔ ꯑꯃ ꯈꯜꯂꯁꯤ ꯍꯥꯏꯗꯅ ꯑꯩꯒ ꯒꯨꯅꯆꯟꯗ꯭ꯔ ꯁꯔꯃ, ꯁ꯭ꯇꯦꯠ ꯀꯂꯥ ꯑꯦꯀꯥꯗꯃꯤ ꯑꯦꯋꯥꯔꯗꯤ, ꯁꯨꯃꯥꯡ ꯂꯤꯂꯥꯒꯤ ꯂꯝꯗ ꯑꯏꯕ ꯑꯣꯖꯥꯁꯤꯗ ꯑꯩꯈꯣꯏꯅ ꯇꯁꯦꯡꯅ ꯑꯩꯈꯣꯏ ꯂꯤꯂꯥ ꯑꯃ ꯁꯥꯟꯅꯕ ꯄꯥꯝꯖꯩ꯫ ꯃꯔꯝꯗꯤ ꯃꯃꯥꯡꯉꯩꯗ ꯑꯩꯈꯣꯏꯒꯤ ꯑꯍꯜ ꯂꯃꯟꯁꯤꯡꯅ ꯁꯥꯟꯅꯔꯝꯕ ꯇꯤꯀꯦꯟꯗ꯭ꯔꯖꯤꯠ ꯊꯥꯡꯒꯥꯜ ꯍꯥꯏꯕ ꯂꯤꯂꯥꯗꯣ ꯅꯤꯡꯁꯤꯡꯕ ꯌꯥꯕ ꯂꯤꯂꯥ ꯑꯃꯇꯪ ꯏꯕꯤꯌꯨ ꯍꯥꯏꯗꯅ ꯍꯥꯏꯖꯔꯕ ꯃꯇꯨꯡꯗ, ꯑꯣꯖꯥꯅ ꯌꯥꯝꯅ ꯃꯨꯟꯅ ꯈꯜꯂꯀꯥꯟꯗ ꯀꯔꯝꯕꯗ, ꯀꯔꯝꯍꯥꯏꯅ ꯇꯧꯔꯀꯥꯟꯗ ꯁꯨꯃꯥꯡ ꯂꯤꯂꯥꯅ ꯁꯥꯟꯅꯕ ꯌꯥꯒꯗꯒꯦ ꯍꯥꯏꯅ ꯏꯁꯤꯞ ꯑꯃ ꯁꯦꯝꯕꯤꯗꯅ, 2012ꯇꯒꯤ ꯉꯁꯤꯐꯥꯎ ꯃꯅꯨꯡꯁꯤꯗ ꯑꯩꯈꯣꯏ ꯂꯦꯞꯇꯅ ꯁꯥꯟꯅꯔꯛꯄꯅꯤ꯫ ꯂꯦꯞꯇꯅ ꯁꯥꯟꯅꯔꯛꯄꯗꯣ ꯍꯥꯀꯨꯝ ꯂꯥꯏꯕꯛ ꯊꯤꯕ ꯍꯥꯏꯒꯗ꯭ꯔꯥ, ꯄꯦꯟꯗꯥꯃꯤꯛꯁꯤꯅ ꯃꯔꯝ ꯑꯣꯏꯔꯀꯥꯟꯗ ꯑꯩꯈꯣꯏꯒꯤ 2020ꯁꯤꯃꯗꯤ ꯂꯤꯂꯥꯁꯤ ꯁꯥꯟꯅꯈꯤꯗ꯭ꯔꯦ꯫ ꯑꯗꯨꯅ ꯀꯨꯝꯁꯤ ꯀꯔꯤꯒꯨꯝꯕ ꯄꯦꯟꯗꯥꯃꯤꯛꯁꯤꯅ ꯃꯩ ꯆꯥꯛꯄꯁꯤ ꯍꯦꯟꯖꯜꯂꯛꯇꯅ ꯑꯩꯈꯣꯏ 2021ꯁꯤꯃꯒ ꯁꯥꯟꯅꯗ꯭ꯔꯒꯗꯤ ꯆꯍꯤ 2 ꯑꯣꯏꯔꯛꯀꯗꯣꯏꯅꯤ꯫ ꯑꯗꯨꯅꯗꯤ ꯆꯍꯤ 2 ꯁꯥꯟꯅꯔꯛꯇ ꯇꯥꯔꯗꯤ ꯂꯤꯂꯥꯗꯨꯒꯤ ꯃꯁꯥꯗ, ꯂꯤꯂꯥꯒꯤ ꯑꯥꯔꯇꯤꯁꯁꯤꯡꯒꯤ ꯃꯁꯥꯗ ꯌꯥꯎꯔꯝꯕ ꯇꯤꯀꯦꯟꯗ꯭ꯔꯖꯤꯠꯀꯤ ꯂꯤꯂꯥꯗꯣ ꯃꯥꯡꯈꯤꯗꯅ ꯅꯧꯅ ꯑꯃꯨꯛ ꯁꯦꯝꯒꯠꯅꯒꯗ꯭ꯔꯥ ꯍꯥꯏꯕꯒꯤ ꯃꯤꯄꯥꯏꯕ ꯑꯃ ꯄꯣꯛꯄꯒ ꯂꯣꯏꯅꯅ ꯏꯔꯩꯕꯥꯛ ꯏꯖꯥꯇꯤꯒꯤꯗꯃꯛꯇ ꯊꯋꯥꯏ ꯀꯠꯈ꯭ꯔꯕ ꯃꯌꯥꯝꯁꯤꯡꯗꯨꯒꯤ ꯋꯥꯔꯤꯗꯣ ꯑꯩꯈꯣꯏꯒꯤ ꯊꯃꯣꯏꯗꯒꯤ ꯀꯣꯛꯇꯅꯅꯕꯒꯤꯗꯃꯛꯇ ꯑꯁꯤꯒꯨꯝꯕ ꯂꯤꯂꯥ ꯑꯁꯤ ꯄꯥꯡꯈꯠꯆꯅꯅꯕ ꯌꯥꯝꯅ ꯀꯟꯅ ꯍꯣꯠꯅꯕꯒꯤ ꯑꯋꯥꯕ ꯀꯌꯥ ꯂꯩꯔꯤꯉꯩꯒꯤ ꯄꯨꯡꯖꯥꯁꯤꯗ ꯑꯥꯔꯠ ꯑꯦꯟ ꯀꯜꯆꯔ ꯗꯤꯄꯥꯔꯠꯃꯦꯟꯅ ꯏꯅꯥꯎꯅꯨꯄꯥ ꯑꯩꯈꯣꯏꯒꯤ ꯗꯤꯄꯨꯇꯤ ꯗꯥꯏꯔꯦꯛꯇꯔ ꯙꯔꯃꯗꯥꯁꯀꯤ ꯈꯨꯠꯊꯥꯡꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯗ, ꯑꯗꯒꯤꯗꯤ ꯑꯣꯖꯥ ꯑꯩꯈꯣꯏꯒꯤ ꯏꯀꯥꯏ ꯈꯨꯝꯅꯖꯔꯤꯕ ꯑꯣꯖꯥ ꯎꯇꯝꯒꯤ, ꯗꯥꯏꯔꯦꯛꯇꯔ ꯎꯇꯝꯒꯤ ꯈꯨꯠꯊꯥꯡꯗ ꯑꯩꯈꯣꯏ ꯂꯤꯂꯥꯁꯦ ꯑꯩꯈꯣꯏꯒꯤ ꯚꯥꯔꯠꯀꯤ 75ꯁꯨꯕ ꯅꯤꯡꯇꯝꯕꯒꯤ ꯅꯨꯃꯤꯠ ꯄꯥꯡꯊꯣꯛꯄꯒꯤ ꯑꯗꯨꯒꯨꯝꯕꯒꯤ ꯏꯔꯣꯏꯅꯅ ꯑꯖꯥꯗꯤ ꯀꯥ ꯑꯃ꯭ꯔꯤꯠ ꯃꯍꯣꯠꯁꯕ ꯍꯥꯏꯅ ꯑꯃ ꯂꯩ꯫ ꯃꯗꯨꯗꯨꯒꯤ ꯃꯅꯨꯡ ꯆꯜꯍꯜꯂꯀꯥꯟꯗ ꯑꯩꯈꯣꯏꯒꯤ ꯄꯦꯇ꯭ꯔꯤꯌꯣꯠ ꯗꯦ ꯊꯧꯔꯝ ꯑꯁꯦ ꯄꯥꯡꯊꯣꯛꯑꯒ ꯑꯩꯈꯣꯏ ꯑꯆꯧꯕ ꯐꯪꯁꯟ ꯑꯃ ꯑꯣꯏꯔꯁꯤ꯫ ꯑꯗꯨꯅ ꯄꯦꯟꯗꯥꯃꯤꯛꯅ ꯃꯔꯝ ꯑꯣꯏꯗꯅ ꯂꯤꯂꯥ ꯌꯦꯡꯕ ꯐꯪꯗꯗꯅ ꯃꯔꯩꯕꯥꯛ ꯃꯖꯥꯇꯤ ꯅꯨꯡꯁꯤꯕꯒꯤ ꯏꯍꯧ ꯑꯃ ꯍꯟꯊꯈꯤꯒꯗꯧꯔꯦ꯫ ꯃꯔꯝ ꯑꯗꯨꯅ ꯑꯁꯤꯒꯨꯝꯕꯒꯤ ꯑꯖꯥꯗꯤ ꯀꯥ ꯑꯃ꯭ꯔꯤꯠ ꯃꯍꯣꯠꯁꯕꯁꯦ, ꯑꯃ꯭ꯔꯤꯠ ꯃꯍꯣꯠꯁꯕꯁꯤꯒꯤ ꯈꯨꯗꯣꯡꯆꯥꯕ ꯂꯧꯔꯀꯥꯟꯗ ꯂꯤꯂꯥꯁꯤ ꯄꯨꯊꯣꯛꯄꯤꯔꯅꯤ ꯍꯥꯏꯗꯅ ꯇꯥꯛꯄꯤꯔꯛꯄꯗꯒꯤ ꯑꯃꯨꯛꯀ ꯍꯦꯟꯅ ꯅꯨꯡꯉꯥꯏꯕ ꯏꯅꯣꯠ ꯑꯃꯒ ꯂꯣꯏꯅꯅ ꯑꯩꯈꯣꯏꯒꯤ ꯑꯁꯤꯒꯨꯝꯕ 13 ꯑꯣꯒꯁꯀꯤ ꯄꯦꯇ꯭ꯔꯤꯌꯣꯠ ꯗꯦ ꯊꯧꯔꯝꯁꯤꯗ ꯃꯔꯩꯕꯥꯛ ꯅꯤꯡꯕ ꯀꯣꯏꯔꯦꯡ ꯁꯅꯥ ꯍꯥꯏꯗꯅ ꯂꯤꯂꯥ ꯑꯃ ꯑꯩꯈꯣꯏ ꯁꯥꯟꯅꯖꯒꯗꯣꯔꯤꯕꯅꯤ꯫ ꯊꯣꯏꯗꯣꯛ ꯍꯦꯟꯗꯣꯛꯅ ꯃꯦꯗꯤꯌꯥꯒꯤ ꯂꯝꯗ ꯍꯧꯖꯤꯛ ꯍꯧꯖꯤꯛ ꯊꯕꯛ ꯇꯧꯕꯤꯔꯤꯕ ꯃꯌꯥꯝ ꯄꯨꯝꯅꯃꯛ, ISTV, impact TV, ꯑꯗꯨꯒ ꯇꯣꯝ TV, elite TV, ꯑꯗꯨꯒ ꯑꯩꯈꯣꯏꯒꯤ BB TVꯅꯆꯤꯡꯕ ꯃꯈꯣꯏꯁꯤꯗ ꯌꯥꯎꯔꯤꯕ ꯑꯩꯈꯣꯏꯒꯤ ꯃꯔꯨꯞ ꯃꯄꯥꯡ ꯃꯌꯥꯝ ꯄꯨꯝꯅꯃꯛꯁꯤꯡꯅꯁꯨ ꯑꯆꯧꯕ ꯉꯥꯛꯂꯧ ꯑꯃꯒ ꯂꯣꯏꯅꯅ ꯂꯤꯂꯥꯁꯦ ꯑꯩꯈꯣꯏ ꯀꯨꯝꯁꯤ ꯆꯍꯤꯗꯤ ꯑꯁꯨꯃꯥꯏꯅ ꯇꯦꯂꯤꯀꯥꯁ ꯇꯧꯔꯀꯥꯟꯗ TV ꯃꯔꯤ ꯃꯉꯥꯁꯤꯗ ꯑꯃꯨꯛꯇꯪ ꯎꯠꯂꯀꯥꯟꯗ ꯑꯩꯈꯣꯏ ꯃꯔꯩꯄꯥꯛ ꯅꯨꯡꯁꯤꯕꯒꯤ ꯏꯍꯧ ꯁꯥꯒꯠꯅꯅꯕ, ꯚꯥꯔꯠꯀꯤ ꯁꯥꯁꯣꯟ ꯐꯒꯠꯅꯅꯕ, ꯃꯅꯤꯄꯨꯔꯒꯤ ꯅꯤꯡꯇꯝꯕꯒꯤ ꯑꯩꯈꯣꯏꯅ ꯃꯇꯝ ꯑꯃꯗ ꯕ꯭ꯔꯤꯇꯤꯁꯀꯤ ꯃꯥꯌꯣꯛꯇ ꯆꯪꯁꯤꯟꯈꯤꯕ ꯏꯍꯧ ꯑꯗꯣ ꯉꯁꯤꯁꯨ ꯑꯩꯈꯣꯏ ꯂꯩꯐꯝ ꯊꯣꯛꯏ, ꯃꯥꯡꯐꯝ ꯊꯣꯛꯇꯦ꯫ ꯃꯅꯤꯄꯨꯔꯤ ꯍꯥꯏꯕ ꯖꯥꯇꯤꯁꯦ ꯑꯉꯛꯄ ꯖꯥꯇꯤꯅꯤ ꯍꯥꯏꯕꯁꯤ ꯑꯗꯨꯒꯨꯝꯕ ꯈꯪꯅꯅꯕꯒꯤ ꯇꯥꯟꯖꯥ ꯑꯗꯨ ꯉꯁꯤ ꯂꯧꯃꯤꯟꯅꯁꯤ ꯍꯥꯏꯗꯅ ꯑꯩꯈꯣꯏ ꯃꯌꯥꯝꯅ ꯃꯇꯦꯡ ꯄꯥꯡꯕꯤꯔꯛꯄꯒꯤ ꯃꯈꯥ ꯄꯣꯟꯅ ꯂꯤꯂꯥ ꯑꯁꯦ ꯎꯠꯆꯒꯗꯣꯔꯤꯕꯅꯤ꯫ ꯂꯤꯂꯥ ꯑꯁꯤ ꯃꯇꯝ ꯆꯥꯅ ꯑꯩꯈꯣꯏ ꯎꯠꯆꯒꯦ ꯍꯥꯏꯗꯅ ꯍꯣꯠꯅꯖꯕꯅꯤ꯫ ꯑꯩꯈꯣꯏꯅ ꯍꯥꯏꯈꯤꯕ ꯄꯨꯡ 2ꯗꯨꯗꯤ ꯈꯖꯤꯛꯇꯪ ꯆꯪꯁꯤꯟꯈ꯭ꯔꯦ, ꯃꯗꯨꯅ ꯌꯥꯝꯅ ꯁꯥꯡꯊꯖꯔꯔꯣꯏ꯫ ꯑꯩꯈꯣꯏ ꯂꯤꯂꯥ ꯑꯁꯤ ꯁꯝꯅ ꯍꯥꯏꯖꯔꯕꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯖꯔꯒ, Art and Culture Department, Government of ꯃꯅꯤꯄꯨꯔꯅ sponsor ꯇꯧꯕꯤꯔꯀꯥꯟꯗ, ꯂꯩꯄꯥꯛꯁꯤꯗ ꯂꯩꯕ ꯈ꯭ꯋꯥꯏ ꯃꯤꯌꯥꯝ ꯄꯨꯝꯅꯃꯛꯀꯤ ꯁꯣꯍꯖꯣꯛ ꯃꯈꯥꯗ, ꯇꯦꯡꯕꯥꯡꯕꯤꯕꯒꯤ ꯃꯈꯥꯗ ꯄꯨꯊꯣꯛꯆꯕ ꯂꯤꯂꯥꯅꯤ꯫ ꯃꯔꯝ ꯑꯗꯨꯅ ꯂꯤꯂꯥ ꯑꯁꯤꯒꯤ ꯍꯦꯛ ꯍꯧꯔꯛꯄꯗꯒꯤꯅ ꯂꯣꯏꯕ ꯐꯥꯎꯕ ꯌꯦꯡꯕꯤꯔꯀꯥꯟꯗ, ꯏꯔꯩꯄꯥꯛ ꯏꯖꯥꯇꯤꯒꯤꯗꯃꯛꯇ ꯅꯨꯡꯇꯤ ꯅꯨꯃꯤꯠ ꯈꯨꯗꯤꯡꯒꯤ, ꯄꯨꯡꯖꯥ ꯈꯨꯗꯤꯡꯒꯤ ꯑꯩꯈꯣꯏꯅ ꯈꯟꯊꯔꯨꯕ ꯉꯝꯗ꯭ꯔꯕꯁꯨ, ꯑꯥꯒꯁꯀꯤ ꯇꯥꯡ 13 ꯑꯁꯤꯃꯗꯤ ꯏꯔꯩꯄꯥꯛ ꯏꯖꯥꯇꯤꯒꯤꯗꯃꯛꯇ ꯑꯩꯈꯣꯏꯅ ꯄꯨꯟꯁꯤꯁꯦ ꯀꯠꯁꯟꯖꯕ ꯑꯣꯏꯅ ꯂꯤꯂꯥ ꯑꯁꯤ ꯃꯀꯣꯛꯇꯒꯤꯅ ꯍꯧꯕ ꯐꯥꯎꯕ ꯉꯁꯤꯗꯤ ꯂꯦꯡꯕꯤꯔꯛꯂꯤꯕ ꯃꯌꯥꯝ ꯄꯨꯝꯅꯃꯛ ꯌꯦꯡꯕꯤꯅꯕꯒꯤ ꯑꯄꯤꯜ ꯑꯃ ꯊꯝꯖꯔꯀꯥꯟꯗ ꯃꯇꯥꯡ ꯑꯁꯤꯗ ꯇꯦꯟꯁꯤꯟꯖꯒꯦ꯫ ꯃꯤꯌꯥꯝꯕꯨ ꯇꯔꯥꯝꯅ ꯑꯣꯛꯄꯤꯕ ꯑꯃꯗꯤ ꯆꯠꯊꯖꯔꯤꯕ ꯊꯧꯔꯝ ꯑꯁꯤꯒꯤ ꯅꯨꯡꯒꯤ ꯋꯥꯔꯣꯜ ꯄꯤꯕꯤꯔꯤꯕ ꯃꯤꯌꯥꯝ ꯇꯥꯕꯤꯈ꯭ꯔꯦ꯫ ꯉꯁꯤꯒꯤ ꯊꯧꯔꯝ ꯑꯁꯤ ꯃꯍꯧꯁꯥ ꯑꯃꯨꯛꯇ ꯑꯣꯏꯈꯤꯗꯕ ꯃꯑꯣꯡꯗ ꯃꯅꯤꯄꯨꯔ ꯒꯣꯚꯔꯟꯃꯦꯟꯠꯀꯤ Department of Art and Cultureꯅ ꯑꯁꯤꯒꯨꯝꯂꯕ ꯇꯨꯡꯒꯤ ꯃꯤꯔꯣꯜꯗ ꯃꯤ ꯈꯨꯗꯤꯡꯃꯛ ꯑꯁꯦ ꯃꯔꯩꯕꯥꯛ, ꯃꯔꯝꯗꯝ, ꯅꯦꯁꯅꯦꯂꯤꯖꯝꯒꯤ ꯋꯥꯈꯜ ꯄꯣꯛꯀꯗꯕꯅꯤ ꯍꯥꯏꯕ ꯑꯆꯦꯠꯄ ꯊꯥꯖꯕ ꯑꯗꯨ ꯊꯥꯖꯕꯤꯗꯨꯅ ꯁ꯭ꯄꯣꯟꯁꯔ ꯇꯧꯕꯤꯕꯅꯤ꯫ ꯚꯥꯔꯠ ꯄꯨꯝꯕꯒꯤ ꯑꯣꯏꯅ ꯑꯖꯥꯗꯤ ꯀꯥ ꯑꯃ꯭ꯔꯤꯠ ꯎꯠꯁꯕ ꯍꯥꯏꯗꯨꯅ ꯅꯤꯡꯇꯝꯈꯤꯕ ꯚꯥꯔꯠ ꯕ꯭ꯔꯤꯇꯤꯁꯀꯤ ꯃꯈꯨꯠꯇꯒꯤ ꯆꯍꯤ 75 ꯁꯨꯔꯛꯄ ꯑꯗꯨꯒꯤ ꯃꯅꯨꯡꯗ ꯂꯩꯖꯕ ꯚꯥꯔꯠꯀꯤ ꯅꯣꯡꯄꯣꯛ ꯆꯤꯗꯥꯏꯗ ꯕ꯭ꯔꯤꯇꯤꯁꯀꯤ ꯃꯥꯌꯣꯛꯇ ꯊꯋꯥꯏ ꯀꯠꯈꯤꯕ ꯕꯤꯔ ꯇꯤꯀꯦꯟꯗ꯭ꯔꯖꯤꯠ ꯑꯃꯗꯤ ꯊꯪꯒꯥꯜ ꯑꯅꯤꯒꯤ ꯃꯔꯩꯕꯥꯛ ꯅꯤꯡꯕꯒꯤ ꯋꯥꯔꯤꯒꯤ ꯃꯗꯨꯗ ꯌꯨꯝꯐꯝ ꯑꯣꯏꯕ ꯅꯨꯃꯤꯠ ꯑꯁꯤꯕꯨ ꯄꯥꯂꯣꯟ ꯇꯧꯖꯔꯤ꯫ ꯃꯈꯥ ꯇꯥꯔꯛꯄꯁꯤꯗꯤ ꯁꯔꯨꯛ ꯌꯥꯖꯔꯤꯕ ꯀꯂꯥꯀꯥꯔꯁꯤꯡ ꯑꯃꯗꯤ ꯇꯣꯉꯥꯟ ꯇꯣꯉꯥꯟꯕ ꯕꯤꯚꯥꯒꯇ ꯂꯩꯕꯤꯔꯤꯕ ꯄꯨꯝꯅꯃꯛꯇ ꯐꯦꯂꯤꯁꯤꯇꯦꯁꯟ ꯑꯃꯇꯪ, ꯑꯩꯈꯣꯏꯒꯤ ꯁꯛꯈꯪꯆꯦ ꯄꯨꯛꯅꯤꯡ ꯊꯧꯒꯠ ꯋꯥꯔꯣꯜ ꯑꯃꯇꯪ ꯄꯤꯖꯅꯕꯒꯤ ꯊꯧꯔꯥꯡ ꯑꯗꯨ ꯂꯧꯈꯠꯆꯒꯦ꯫ ꯑꯍꯥꯟꯕꯗ ꯑꯩꯈꯣꯏꯒꯤ ꯉꯁꯤꯒꯤ ꯆꯤꯐ ꯒꯦꯁ ꯑꯣꯏꯕꯤꯔꯤꯕ ꯏꯀꯥꯏ ꯈꯨꯝꯅꯖꯔꯕ ꯁꯥꯔ M joy, IAS, Commissioner Art and Cultureꯅ ꯁꯛꯈꯪꯆꯦꯁꯤꯡ ꯑꯁꯤ ꯈꯔꯗꯪ ꯂꯥꯟꯊꯣꯛꯄꯤꯒꯅꯤ꯫ ꯃꯈꯥ ꯇꯥꯔꯛꯄꯗ ꯉꯁꯤꯒꯤ ꯗꯥꯏꯔꯦꯛꯇꯔ, ꯉꯁꯤꯒꯤ ꯄ꯭ꯔꯁꯤꯗꯦꯟꯠ, ꯃꯊꯪ ꯃꯊꯪ ꯑꯩꯈꯣꯏꯒꯤꯁꯦ ꯆꯥꯎꯔꯥꯛꯅ ꯃꯤ ꯌꯥꯝꯖꯗꯦ, ꯃꯤ 40ꯃꯨꯛ ꯈꯛꯇꯪ ꯁꯛꯈꯪꯆꯦ ꯄꯤꯖꯒꯦ꯫ ꯏꯀꯥꯏ ꯈꯨꯝꯅꯖꯔꯕꯁꯤꯡꯒꯤ ꯋꯥꯔꯣꯜ ꯄꯤꯈ꯭ꯔꯕꯗꯤ ꯑꯩꯈꯣꯏ ꯂꯤꯂꯥ ꯑꯁꯤ ꯍꯧꯈ꯭ꯔꯒꯗꯧꯕꯅꯤꯅ ꯁꯛꯈꯪꯆꯦ ꯄꯤꯅꯅꯕꯒꯤꯗꯃꯛꯇ ꯀꯧꯈꯠꯆꯒꯦ꯫ ꯉꯁꯤꯒꯤ ꯆꯤꯐ ꯒꯦꯁ ꯁ꯭ꯔꯤ M joy, IAS, ꯁ꯭ꯇꯦꯖꯗ ꯂꯦꯡꯈꯠꯄꯤꯔꯛꯇꯨꯅ ꯑꯩꯈꯣꯏꯒꯤ ꯑꯥꯔꯇꯤꯁꯁꯤꯡꯕꯨ ꯁꯛꯈꯪꯆꯦ ꯈꯔꯗꯪ ꯄꯤꯕꯤꯔꯅꯅꯕꯒꯤꯗꯃꯛꯇ ꯌꯥꯝꯅ ꯅꯣꯂꯨꯛꯅ ꯍꯪꯒꯠꯆꯔꯤ꯫ ꯁ꯭ꯔꯤ M joy, ꯑꯩꯈꯣꯏꯅ ꯑꯍꯥꯟꯕꯗ ꯁꯥꯔꯇꯤꯐꯤꯀꯦꯠ ꯂꯧꯕꯤꯒꯗꯕꯁꯤꯡ ꯃꯊꯪ ꯃꯊꯪ ꯀꯧꯊꯣꯛꯆꯒꯦ꯫ ꯅꯤꯡꯊꯧ ꯁꯨꯔꯆꯟꯗ꯭ꯔꯒꯤ ꯁꯛꯇꯝ ꯂꯥꯡꯕꯤꯈꯤꯕ KH ꯁꯣꯔꯖꯤꯠ ꯂꯦꯡꯊꯣꯛꯄꯤꯔꯛꯂꯣ, ꯁꯛꯈꯪꯆꯦ ꯈꯨꯠꯁꯤꯟꯅꯖꯔꯒꯦ꯫ ꯃꯊꯪꯗ ꯂꯥꯛꯄꯤꯒꯗꯕ ꯀꯨꯂꯆꯟꯗ꯭ꯔ ꯁꯥꯕ, ꯑꯣꯖꯥ ꯂꯥꯏ ꯏꯕꯣꯇꯣꯝꯕꯤ ꯂꯦꯡꯊꯣꯛꯄꯤꯔꯛꯅꯕ ꯁꯦꯝ ꯁꯥ ꯂꯩꯕꯤꯔꯣ꯫ ꯅꯤꯡꯊꯧ ꯁꯨꯔꯆꯟꯗ꯭ꯔꯒꯤ ꯁꯛꯇꯝꯗ ꯀꯦ.ꯑꯩꯆ. ꯁꯧꯔꯖꯤꯠ ꯁꯥꯔꯇꯤꯐꯤꯀꯦꯠ ꯂꯧꯕꯤꯔꯤ꯫ ꯃꯊꯪꯗ ꯀꯨꯂꯆꯟꯗ꯭ꯔꯒꯤ ꯁꯛꯇꯝ ꯂꯥꯏ ꯏꯕꯣꯇꯣꯝꯕꯤ ꯂꯦꯡꯊꯣꯛꯄꯤꯔꯛꯂꯣ꯫ ꯑꯣꯖꯥ ꯂꯥꯏ ꯏꯕꯣꯇꯣꯝꯕꯤꯒꯤ ꯃꯊꯪꯗ ꯂꯦꯡꯊꯣꯛꯄꯤꯔꯛꯅꯕ ꯁꯦꯝ ꯁꯥꯕꯤꯌꯨ, ꯊꯪꯒꯥꯜꯒꯤ ꯁꯛꯇꯝ ꯂꯥꯡꯕꯤꯔꯤꯕ ꯑꯦꯜ ꯇꯣꯝꯕ ꯁꯤꯡ ꯁꯦꯝ ꯁꯥꯗꯨꯅ ꯂꯩꯕꯤꯔꯣ꯫ ꯍꯧꯖꯤꯛ ꯂꯦꯡꯊꯣꯛꯄꯤꯔꯛꯂꯤ ꯃꯤꯌꯥꯝꯒꯤ ꯂꯥꯏ ꯏꯕꯣꯇꯣꯝꯕꯤ, ꯉꯁꯤꯒꯤꯅ ꯀꯨꯂꯆꯟꯗ꯭ꯔꯒꯤ ꯁꯛꯇꯝ ꯂꯥꯡꯕꯤꯔꯤ꯫ ꯁꯥꯔꯇꯤꯐꯤꯀꯦꯠ ꯂꯧꯕꯤꯔꯤ꯫ ꯊꯪꯒꯥꯜꯒꯤ ꯁꯛꯇꯝ ꯁꯥꯈꯤꯕ ꯑꯦꯜ ꯇꯣꯝꯕ ꯂꯦꯡꯊꯣꯛꯄꯤꯔꯛꯂꯣ꯫ ꯑꯦꯜ ꯇꯣꯝꯕꯒꯤ ꯃꯊꯪꯗ ꯂꯦꯡꯊꯣꯛꯄꯤꯔꯛꯅꯕ ꯁꯦꯝ ꯁꯥꯕꯤꯌꯨ, ꯑꯣꯀꯦꯟ ꯊꯧꯗꯥꯝ, ꯀꯣꯏꯔꯦꯡ ꯁꯅꯥꯒꯤ ꯁꯛꯇꯝ ꯂꯥꯡꯂꯤꯕ꯫ ꯉꯁꯤꯒꯤ ꯇꯥꯏꯇꯜ ꯄ꯭ꯂꯦ ꯃꯔꯩꯕꯥꯛ ꯅꯤꯡꯕ ꯀꯣꯏꯔꯦꯡ ꯁꯅꯥ ꯍꯥꯏꯔꯤꯕꯁꯤ ꯀꯣꯏꯔꯦꯡ ꯁꯅꯥꯒꯤ ꯁꯛꯇꯝ ꯂꯥꯡꯂꯤꯕ ꯑꯣꯀꯦꯟ ꯊꯧꯗꯥꯝ ꯁꯦꯝ ꯁꯥꯕꯤꯌꯨ꯫ ꯍꯧꯖꯤꯛ ꯂꯧꯕꯤꯔꯤ ꯑꯦꯜ ꯇꯣꯝꯕ, ꯊꯪꯒꯥꯜꯒꯤ ꯁꯛꯇꯝ ꯂꯥꯡꯕꯤꯔꯤ꯫ ꯃꯊꯪꯗ ꯀꯣꯏꯔꯦꯡ ꯁꯅꯥꯒꯤ ꯁꯛꯇꯝ ꯂꯥꯡꯕꯤꯕ ꯑꯣꯀꯦꯟ ꯊꯧꯗꯥꯝ꯫ ꯑꯣꯀꯦꯟ ꯊꯧꯗꯥꯝꯒꯤ ꯃꯊꯪꯗ ꯄꯀꯥ ꯁꯅꯥꯒꯤ ꯁꯛꯇꯝ ꯂꯥꯡꯕꯤꯕ ꯋꯥꯏ ꯅꯤꯂꯆꯟꯗ꯭ꯔ ꯊꯧꯔꯥꯡ ꯇꯧꯕꯤꯌꯨ꯫ ꯑꯣꯀꯦꯟ ꯁꯅꯥ, ꯃꯊꯪꯗ ꯋꯥꯏ ꯅꯤꯂꯆꯟꯗ꯭ꯔ꯫ ꯃꯊꯪꯗ ꯊꯧꯔꯥꯡ ꯇꯧꯕꯤꯒꯗꯕ ꯖꯤꯂꯥ ꯁꯅꯥꯒꯤ ꯁꯛꯇꯝꯗ ꯇꯤ ꯍꯣꯃꯦꯁꯣꯔ ꯁꯤꯡ ꯊꯧꯔꯥꯡ ꯇꯧꯗꯨꯅ ꯂꯩꯕꯤꯌꯨ꯫ ꯂꯦꯡꯊꯣꯛꯄꯤꯔꯛꯁꯤ ꯇꯤ ꯍꯣꯃꯦꯁꯣꯔ꯫ ꯍꯣꯃꯦꯁꯣꯔꯒꯤ ꯃꯊꯪꯗ ꯊꯧꯔꯥꯡ ꯇꯧꯕꯤꯒꯗꯕ ꯈꯦꯂꯦꯟꯗ꯭ꯔ ꯁꯨꯕꯦꯗꯥꯔꯒꯤ ꯁꯛꯇꯝ ꯂꯥꯡꯕꯤꯔꯤꯕ ꯑꯣ ꯄ꯭ꯔꯐꯨꯜꯂꯆꯟꯗ꯭ꯔ ꯊꯧꯔꯥꯡ ꯇꯧꯕꯤꯌꯨ꯫ ꯑꯣ ꯄ꯭ꯔꯐꯨꯜꯂꯆꯟꯗ꯭ꯔ, ꯍꯣꯃꯦꯁꯣꯔ ꯁꯤꯡ꯫ ꯍꯧꯖꯤꯛ ꯂꯦꯡꯊꯣꯛꯄꯤꯔꯛꯁꯤ ꯑꯣ ꯄ꯭ꯔꯐꯨꯜꯂꯆꯟꯗ꯭ꯔ꯫ ꯑꯣ ꯄ꯭ꯔꯐꯨꯜꯂꯆꯟꯗ꯭ꯔꯒꯤ ꯃꯊꯪꯗ ꯊꯧꯔꯥꯡ ꯇꯧꯗꯨꯅ ꯂꯩꯕꯤꯌꯨ ꯃꯤꯁꯇꯔ ꯒ꯭ꯔꯤꯝꯋꯨꯗꯀꯤ ꯁꯛꯇꯝ ꯂꯥꯡꯂꯤꯕ ꯀꯦ.ꯑꯩꯆ. ꯕꯣꯕꯤ ꯔꯟꯖꯟ꯫ ꯊꯧꯔꯥꯡ ꯇꯧꯗꯨꯅ ꯂꯩꯕꯤꯌꯨ꯫ ꯂꯦꯡꯊꯣꯛꯄꯤꯔꯛꯁꯤ ꯕꯣꯕꯤ ꯔꯟꯖꯟ꯫ ꯕꯣꯕꯤ ꯔꯟꯖꯟꯒꯤ ꯃꯊꯪꯗ ꯊꯧꯔꯥꯡ ꯇꯧꯗꯨꯅ ꯂꯩꯕꯤꯌꯨ ꯄꯣꯂꯤꯇꯤꯀꯦꯜ ꯑꯦꯖꯦꯟꯒꯤ ꯁꯛꯇꯝꯗ ꯑꯦꯜ ꯕꯤꯗ꯭ꯌꯥꯅꯟꯗ꯫ ꯕꯣꯕꯤ ꯔꯟꯖꯟ ꯂꯦꯡꯊꯣꯛꯄꯤꯔꯛꯁꯤ꯫ ꯃꯊꯪꯗ ꯕꯤꯗ꯭ꯌꯥꯅꯟꯗ ꯊꯧꯔꯥꯡ ꯇꯧꯗꯨꯅ ꯂꯩꯕꯤꯌꯨ꯫ ꯕꯤꯗ꯭ꯌꯥꯅꯟꯗ ꯊꯧꯔꯥꯡ ꯇꯧꯗꯨꯅ ꯂꯩꯕꯤꯌꯨ꯫ ꯂꯦꯡꯁꯤꯟꯕꯤꯔꯛꯁꯤ ꯕꯤꯗ꯭ꯌꯥꯅꯟꯗ, ꯑꯦꯜ ꯕꯤꯗ꯭ꯌꯥꯅꯟꯗ, ꯄꯣꯂꯤꯇꯤꯀꯦꯜ ꯑꯦꯖꯦꯟ꯫ ꯏꯀꯥꯏ ꯈꯨꯝꯅꯖꯔꯕ ꯉꯁꯤꯒꯤ ꯆꯤꯐ ꯒꯦꯁꯄꯨ ꯊꯥꯒꯠꯆꯔꯤ꯫ ꯃꯈꯥ ꯇꯥꯔꯛꯄꯁꯤꯗꯤ ꯑꯥꯔꯠ ꯑꯦꯟ ꯀꯜꯆꯔꯒꯤ, ꯁꯣꯔꯤ, ꯉꯁꯤꯒꯤ ꯄ꯭ꯔꯁꯤꯗꯦꯟ ꯑꯣꯏꯅ ꯐꯝꯕꯤꯔꯤꯕ ꯄꯤ ꯕꯤꯃꯣꯂꯥ, ꯑꯗ꯭ꯌꯛꯁ, ꯏꯝꯐꯥꯜ ꯏꯁ, ꯑꯩꯈꯣꯏ ꯃꯦꯗꯥꯝꯅ ꯑꯃꯨꯛꯇꯪ ꯂꯦꯡꯈꯠꯄꯤꯔꯛꯇꯨꯅ ꯃꯈꯥ ꯇꯥꯕ ꯃꯤꯑꯣꯏ ꯈꯔꯗꯪ, ꯌꯥꯝꯅ ꯌꯥꯝꯕꯅꯤꯅ ꯈꯔꯗꯪ ꯄꯤꯕꯤꯅꯕ ꯅꯣꯜꯂꯨꯛꯆꯒꯦ꯫ ꯄꯤ ꯕꯤꯃꯣꯂꯥ, ꯑꯗ꯭ꯌꯛꯁ, ꯏꯝꯐꯥꯜ ꯏꯁ, ꯐꯪꯁꯟ ꯑꯁꯤꯒꯤ ꯄ꯭ꯔꯤꯁꯥꯏꯗ ꯇꯧꯕꯤꯔꯤꯕꯤꯅ ꯁꯛꯈꯪꯆꯦ ꯄꯤꯕꯤꯒꯅꯤ꯫ ꯀꯧꯁꯤꯟꯖꯒꯦ ꯃꯦꯖꯔ ꯃꯦꯛꯁꯦꯜꯒꯤ ꯁꯛꯇꯝ ꯂꯥꯡꯂꯤꯕ ꯌꯦꯡꯈꯣꯝ ꯏꯉꯣꯆꯥ ꯂꯦꯡꯁꯤꯟꯕꯤꯔꯛꯅꯕ ꯅꯣꯜꯂꯨꯛꯆꯔꯤ꯫ ꯌꯦꯡꯈꯣꯝ ꯏꯅꯣꯡꯆꯥ, ꯃꯤꯌꯥꯝꯒꯤ ꯆꯥꯖꯤꯡ ꯏꯉꯣꯆꯥ ꯍꯥꯏꯔꯒꯁꯨ ꯈꯪꯅꯩ꯫ ꯏꯉꯣꯆꯥꯒꯤ ꯃꯊꯪꯗ ꯁꯦꯝ ꯁꯥꯗꯨꯅ ꯂꯩꯕꯤꯌꯨ, ꯊꯣꯡꯒ꯭ꯔꯥꯝ ꯍꯤꯔꯥꯃꯣꯇꯤ, ꯃꯤꯁꯦꯁ ꯒ꯭ꯔꯤꯝꯋꯨꯗ꯫ ꯃꯤꯁꯦꯁ ꯒ꯭ꯔꯤꯝꯋꯨꯗꯀꯤ ꯁꯛꯇꯝ ꯂꯥꯡꯒꯗꯧꯔꯤꯕ ꯍꯤꯔꯥꯃꯣꯇꯤ꯫ ꯂꯦꯡꯊꯣꯛꯄꯤꯔꯛꯁꯤ, ꯊꯣꯡꯒ꯭ꯔꯥꯝ ꯍꯤꯔꯥꯃꯣꯇꯤ꯫ ꯊꯣꯡꯒ꯭ꯔꯥꯝ ꯍꯤꯔꯥꯃꯣꯇꯤꯒꯤ ꯃꯊꯪꯗ ꯁꯦꯝ ꯁꯥꯗꯨꯅ ꯂꯩꯕꯤꯌꯨ, ꯑꯣꯖꯥ ꯇꯥꯃꯣꯂꯣꯒꯤ ꯁꯛꯇꯝꯗ ꯀꯦ ꯀꯨꯕꯦꯔ꯫ ꯊꯣꯡꯒ꯭ꯔꯥꯝ ꯍꯤꯔꯥꯃꯣꯇꯤ꯫ ꯃꯊꯪꯗ ꯀꯦ ꯀꯨꯕꯦꯔ ꯂꯦꯡꯊꯣꯛꯄꯤꯔꯛꯁꯤ꯫ ꯀꯦ ꯀꯨꯕꯦꯔꯒꯤ ꯃꯇꯨꯡꯗ ꯊꯝꯕꯥꯜꯖꯥꯎꯒꯤ ꯁꯛꯇꯝ ꯂꯥꯡꯂꯤꯕ ꯑꯦꯁ ꯄ꯭ꯔꯦꯝꯖꯤꯠ ꯁꯦꯝ ꯁꯥꯗꯨꯅ ꯂꯩꯕꯤꯌꯨ꯫ ꯊꯝꯕꯥꯜꯖꯥꯎꯒꯤ ꯁꯛꯇꯝꯗ ꯂꯥꯡꯂꯤꯕ ꯑꯦꯁ ꯄ꯭ꯔꯦꯝꯖꯤꯠ ꯁꯦꯝ ꯁꯥꯗꯨꯅ ꯂꯩꯕꯤꯌꯨ꯫ ꯀꯨꯕꯦꯔꯅ ꯁꯛꯈꯪꯆꯦ ꯂꯧꯕꯤꯔꯤ꯫ ꯃꯊꯪꯗ ꯂꯦꯡꯊꯣꯛꯄꯤꯔꯛꯁꯤ ꯑꯦꯁ ꯄ꯭ꯔꯦꯝꯖꯤꯠ, ꯊꯝꯕꯥꯜꯖꯥꯎꯒꯤ ꯁꯛꯇꯝ꯫ ꯄ꯭ꯔꯦꯝꯖꯤꯠꯀꯤ ꯃꯊꯪꯗ ꯑꯣ ꯑꯔꯨꯟ, ꯂꯨꯈ꯭ꯔꯥꯕꯤꯒꯤ ꯁꯛꯇꯝ ꯂꯥꯡꯂꯤꯕ ꯑꯣ ꯑꯔꯨꯟ꯫ ꯍꯧꯖꯤꯛ ꯂꯦꯡꯊꯣꯛꯄꯤꯔꯛꯁꯤ ꯑꯣ ꯑꯔꯨꯟ꯫ ꯑꯣ ꯑꯔꯨꯟꯒꯤ ꯃꯊꯪꯗ ꯁꯦꯝ ꯁꯥꯗꯨꯅ ꯂꯩꯕꯤꯁꯤ ꯀ꯭ꯔꯤꯁꯅ ꯁꯥꯕ ꯁꯧꯒ꯭ꯔꯥꯛꯄꯝ ꯍꯦꯃꯟꯇ꯫ ꯁꯦꯝ ꯁꯥꯗꯨꯅ ꯂꯩꯕꯤꯁꯤ ꯀ꯭ꯔꯤꯁꯅ ꯁꯥꯕ ꯁꯧꯒ꯭ꯔꯥꯛꯄꯝ ꯍꯦꯃꯟꯇ꯫ ꯍꯧꯖꯤꯛ ꯂꯦꯡꯊꯣꯛꯄꯤꯔꯛꯂꯤꯕꯁꯤ ꯑꯣ ꯑꯔꯨꯟ, ꯃꯤꯌꯥꯝꯒꯤ ꯀꯨꯟꯇꯤ ꯁꯥꯕꯤ, ꯁꯥꯔꯇꯤꯐꯤꯀꯦꯠ ꯂꯧꯕꯤꯔꯤ꯫ ꯏꯀꯥꯏ ꯈꯨꯝꯅꯖꯔꯕ ꯑꯗ꯭ꯌꯛꯁꯅ ꯄꯤꯕꯤꯔꯤ꯫ ꯃꯊꯪꯗ ꯀꯧꯊꯣꯛꯆꯒꯦ ꯑꯦꯁ ꯑꯩꯆ ꯍꯦꯃꯟꯇ, ꯉꯁꯤꯒꯤ ꯂꯤꯂꯥ ꯑꯁꯤ ꯀ꯭ꯔꯤꯁꯅ ꯁꯥꯕ꯫ ꯃꯊꯪꯗ ꯀꯧꯊꯣꯛꯆꯒꯦ ꯕ꯭ꯔꯤꯇꯤꯁ ꯑꯥꯔꯃꯤ ꯑꯃꯗꯤ ꯃꯅꯥꯏꯒꯤ ꯁꯛꯇꯝ ꯂꯥꯡꯂꯤꯕ ꯑꯦꯟ ꯇꯝꯐꯥꯁꯅꯥ ꯃꯤꯇꯩ꯫ ꯇꯝꯕꯥꯁꯅꯥ ꯃꯩꯇꯩ ꯂꯦꯡꯊꯣꯛꯄꯤꯔꯛꯅꯕ ꯅꯣꯜꯂꯨꯛꯆꯔꯤ꯫ ꯇꯝꯐꯥꯁꯅꯥꯒꯤ ꯃꯊꯪꯗ ꯑꯦꯝ ꯔꯤꯀꯤꯁ, ꯃꯅꯥꯏ ꯑꯃꯒꯤ ꯁꯛꯇꯝꯅꯤ ꯃꯁꯤꯁꯨ꯫ ꯑꯦꯝ ꯔꯤꯀꯤ, ꯇꯝꯐꯥꯁꯅꯥ ꯂꯦꯡꯊꯣꯛꯄꯤꯔꯛꯂꯤ, ꯑꯗ꯭ꯌꯛꯁꯅ ꯁꯥꯏꯇꯦꯁꯟ ꯄꯤꯕꯤꯔꯤ, ꯁꯥꯔꯇꯤꯐꯤꯀꯦꯠ ꯄꯤꯕꯤꯔꯤ꯫ ꯃꯊꯪꯗ ꯀꯧꯊꯣꯛꯆꯒꯦ ꯑꯦꯝ ꯔꯤꯀꯤꯁ, ꯂꯦꯡꯊꯣꯛꯄꯤꯔꯛꯁꯤ, ꯃꯅꯥꯏ ꯑꯃꯒꯤ ꯁꯛꯇꯝ ꯂꯥꯡꯂꯤꯕ꯫ ꯉꯁꯤꯒꯤ ꯄ꯭ꯔꯁꯤꯗꯦꯟꯕꯨ ꯉꯝꯈꯩ ꯂꯩꯇꯅ ꯊꯥꯒꯠꯆꯔꯤ꯫ ꯃꯈꯥ ꯇꯥꯔꯛꯄꯁꯤꯗꯤ ꯑꯁꯤꯒꯨꯝꯂꯕ ꯁꯦꯂꯦꯕ꯭ꯔꯦꯁꯟ ꯑꯁꯤꯕꯨ ꯁ꯭ꯄꯣꯟꯁꯔ ꯇꯧꯕꯤꯔꯤꯕ ꯑꯗꯨꯒꯨꯝꯂꯕ ꯗꯤꯄꯥꯔꯠꯃꯦꯟ ꯑꯁꯤꯒꯤ ꯗꯥꯏꯔꯦꯛꯇꯔ ꯑꯣꯏꯅ ꯂꯩꯕꯤꯔꯤꯕ ꯏꯀꯥꯏ ꯈꯨꯝꯅꯖꯔꯕ ꯁ꯭ꯔꯤ ꯑꯦꯟ ꯖꯤ ꯎꯇꯝ, ꯔꯦꯁꯄꯦꯛꯇꯦꯠ ꯁꯥꯔꯅ ꯂꯦꯡꯈꯠꯄꯤꯔꯛꯇꯨꯅ ꯃꯈꯥ ꯇꯥꯕ ꯁꯥꯔꯇꯤꯐꯤꯀꯦꯠꯁꯤꯡꯁꯤ, ꯁꯛꯈꯪ ꯆꯦꯁꯤꯡꯁꯤ ꯌꯦꯟꯊꯣꯛꯄꯤꯒꯅꯤ꯫ ꯈꯨꯕꯥꯛ ꯏꯁꯩ ꯄꯂꯥ ꯁꯛꯄꯤꯁꯤꯡ ꯀꯧꯁꯤꯟꯖꯒꯦ꯫ ꯕꯤꯁꯦꯁ ꯍꯨꯏꯔꯦꯟ, ꯕꯤꯁꯦꯁ ꯍꯨꯏꯔꯦꯟ ꯈꯨꯕꯥꯛ ꯏꯁꯩ ꯄꯂꯥ ꯁꯛꯄꯤ꯫ ꯕꯤꯁꯦꯁ ꯍꯨꯏꯔꯦꯟꯒꯤ ꯃꯊꯪꯗ ꯁꯦꯟꯖꯝ ꯗꯤꯞꯁꯟ꯫ ꯃꯊꯪ ꯃꯊꯪ ꯂꯦꯡꯁꯤꯟꯕꯤꯔꯛꯁꯤ꯫ ꯕꯤꯁꯦꯁ ꯍꯨꯏꯔꯦꯝ, ꯃꯊꯪꯗ ꯁꯦꯟꯖꯝ ꯗꯤꯞꯁꯟ ꯊꯧꯔꯥꯡ ꯇꯧꯗꯨꯅ ꯂꯩꯕꯤꯌꯨ꯫ ꯕꯤꯁꯦꯁ ꯍꯨꯏꯔꯦꯝ꯫ ꯃꯊꯪꯗ ꯂꯦꯡꯊꯣꯛꯄꯤꯔꯛꯁꯤ ꯁꯦꯟꯖꯝ ꯗꯤꯞꯁꯟ꯫ ꯃꯊꯪꯗ ꯑꯃꯨꯛ ꯁꯦꯝ ꯁꯥꯗꯨꯅ ꯂꯩꯕꯤꯌꯨ ꯑꯩꯆ ꯖꯒꯗꯤꯁ꯫ ꯁꯦꯟꯖꯝ ꯗꯤꯞꯁꯟ, ꯃꯤꯌꯥꯝꯒꯤ ꯏꯅꯝꯃ ꯁꯥꯕꯤ꯫ ꯃꯊꯪꯗ ꯂꯦꯡꯊꯣꯛꯄꯤꯔꯛꯂꯣ ꯑꯩꯆ ꯖꯒꯗꯤꯁ꯫ ꯖꯒꯗꯤꯁ, ꯈꯨꯕꯥꯛ ꯏꯁꯩ ꯄꯂꯥꯒꯤ ꯁꯔꯨꯛ ꯌꯥꯔꯤꯕꯁꯤꯡꯅꯤ꯫ ꯃꯊꯪꯗ ꯁꯦꯝ ꯁꯥꯗꯨꯅ ꯂꯩꯕꯤꯔꯣ ꯑꯦꯜ ꯅꯔꯦꯁ꯫ ꯂꯦꯡꯊꯣꯛꯄꯤꯔꯛꯁꯤ ꯑꯦꯜ ꯅꯔꯦꯁ꯫ ꯑꯦꯜ ꯅꯔꯦꯁꯀꯤ ꯃꯊꯪꯗ ꯑꯦꯝ ꯔꯣꯁꯟ ꯁꯦꯝ ꯁꯥꯗꯨꯅ ꯂꯩꯕꯤꯌꯨ꯫ ꯂꯦꯡꯊꯣꯛꯄꯤꯔꯛꯂꯤ ꯑꯦꯜ ꯅꯔꯦꯁ, ꯏꯀꯥꯏ ꯈꯨꯝꯅꯖꯔꯤꯕ ꯗꯥꯏꯔꯦꯛꯇꯔꯅ ꯁꯛꯈꯪꯆꯦ ꯄꯤꯕꯤꯔꯤ꯫ ꯃꯊꯪꯗ ꯀꯧꯁꯤꯟꯖꯒꯦ ꯑꯦꯝ ꯔꯣꯁꯟ꯫ ꯑꯦꯝ ꯔꯣꯁꯟꯒꯤ ꯃꯊꯪꯗ ꯀꯦ ꯃꯥꯂꯦꯝꯉꯥꯟꯕ ꯁꯦꯝ ꯁꯥꯗꯨꯅ ꯂꯩꯕꯤꯌꯨ꯫ ꯃꯥꯂꯦꯝꯉꯥꯟꯕ ꯁꯦꯝ ꯁꯥꯗꯨꯅ ꯂꯩꯕꯤꯌꯨ꯫ ꯑꯦꯝ ꯔꯣꯁꯟ꯫ ꯃꯊꯪꯗ ꯑꯃꯨꯛ ꯀꯧꯁꯤꯟꯖꯒꯦ, ꯀꯦ ꯃꯥꯂꯦꯝꯉꯥꯟꯕ꯫ ꯃꯥꯂꯦꯝꯉꯥꯟꯕꯒꯤ ꯃꯇꯨꯡꯗ ꯀꯦ ꯔꯣꯍꯤꯠ ꯁꯦꯝ ꯁꯥꯗꯨꯅ ꯂꯩꯕꯤꯌꯨ꯫ ꯃꯥꯂꯦꯝꯉꯥꯟꯕ꯫ ꯀꯧꯁꯤꯟꯖꯒꯦ, ꯀꯦ ꯔꯣꯍꯤꯠ ꯁꯤꯡ꯫ ꯀꯦ ꯔꯣꯍꯤꯠꯀꯤ ꯃꯊꯪꯗ ꯑꯣ ꯁꯝꯁꯟ ꯁꯦꯝ ꯁꯥꯗꯨꯅ ꯂꯩꯕꯤꯌꯨ꯫ ꯔꯣꯍꯤꯠ ꯁꯤꯡ꯫ ꯀꯧꯁꯤꯟꯖꯒꯦ, ꯑꯣ ꯁꯝꯁꯟ꯫ ꯑꯣ ꯁꯝꯁꯟ, ꯈꯤꯇꯪ ꯊꯨꯅ ꯌꯥꯡꯅ ꯂꯦꯡꯁꯤꯟꯕꯤꯔꯛꯁꯤ꯫ ꯑꯣ ꯁꯝꯁꯟ ꯂꯦꯡꯁꯤꯟꯕꯤꯔꯛꯂꯤ꯫ ꯃꯁꯤꯒꯤ ꯃꯇꯨꯡꯗ ꯄꯨꯡ ꯌꯩꯕꯤꯔꯤꯕ ꯑꯣꯖꯥ ꯑꯅꯤ, ꯀꯦ ꯕꯥꯁꯨ ꯁꯦꯝ ꯁꯥꯗꯨꯅ ꯂꯩꯕꯤꯌꯨ꯫ ꯂꯦꯡꯁꯤꯟꯕꯤꯔꯛꯁꯤ, ꯀꯦ ꯕꯥꯁꯨ ꯁꯤꯡ꯫ ꯃꯊꯪꯗ ꯁꯦꯝ ꯁꯥꯕꯤꯌꯨ, ꯑꯥꯔ ꯀꯦ ꯁꯦꯂꯤꯁ꯫ ꯕꯥꯁꯨ꯫ ꯂꯦꯡꯁꯤꯟꯕꯤꯔꯛꯁꯤ, ꯑꯥꯔ ꯀꯦ ꯁꯦꯂꯤꯁ꯫ ꯃꯁꯤꯒꯤ ꯃꯊꯪꯗ ꯁꯦꯝ ꯁꯥꯗꯨꯅ ꯂꯩꯕꯤꯌꯨ, ꯃ꯭ꯌꯨꯖꯤꯛ ꯗꯥꯏꯔꯦꯛꯇꯔ ꯑꯃꯗꯤ ꯃꯦꯜ ꯚꯣꯀꯦꯂꯤꯁ ꯅꯣꯡꯃꯥꯏꯊꯦꯝ ꯏꯗꯣꯝꯆꯥ ꯁꯦꯝ ꯁꯥꯗꯨꯅ ꯂꯩꯕꯤꯌꯨ꯫ ꯀꯧꯁꯤꯟꯖꯒꯦ, ꯅꯣꯡꯃꯥꯏꯊꯦꯝ ꯏꯕꯣꯝꯆꯥ, ꯉꯁꯤꯒꯤ ꯄ꯭ꯂꯦꯁꯤꯒꯤ ꯃ꯭ꯌꯨꯖꯤꯛ ꯗꯥꯏꯔꯦꯛꯇꯔ ꯑꯃꯗꯤ ꯃꯦꯜ ꯚꯣꯀꯦꯂꯤꯁ꯫ ꯒꯋꯥ ꯁꯩꯁꯛꯂꯣꯏꯁꯤꯡꯗ ꯁꯔꯨꯛ ꯌꯥꯔꯤꯕ ꯀꯂꯥꯀꯥꯔꯁꯤꯡ, ꯍꯋꯥꯏꯕꯝ ꯕꯨꯙꯤ ꯀꯧꯁꯤꯟꯖꯒꯦ꯫ ꯍꯋꯥꯏꯕꯝ ꯕꯨꯙꯤ꯫ ꯃꯊꯪꯗ ꯁꯦꯝ ꯁꯥꯗꯨꯅ ꯂꯩꯕꯤꯌꯨ, ꯏꯕꯣꯌꯥꯏꯃ ꯈꯨꯃꯟ꯫ ꯍꯋꯥꯏꯕꯝ ꯕꯨꯙꯤ ꯂꯦꯡꯁꯤꯟꯕꯤꯔꯛꯁꯤ꯫ ꯍꯋꯥꯏꯕꯝ ꯕꯨꯙꯤ, ꯃꯤꯌꯥꯝꯒꯤ ꯆꯥꯛꯊꯦꯛꯄꯤꯒꯤ ꯕꯨꯙꯤ꯫ ꯃꯊꯪꯗ ꯂꯦꯡꯁꯤꯟꯕꯤꯔꯛꯁꯤ, ꯏꯕꯣꯌꯥꯏꯃ ꯈꯨꯃꯟ꯫ ꯏꯕꯣꯌꯥꯏꯃ ꯈꯨꯃꯟ ꯍꯣꯔꯦꯟ ꯑꯩꯈꯣꯏ ꯁꯥꯔꯀꯨꯂꯦꯠ ꯇꯧꯖꯔꯒꯦ꯫ ꯅꯨꯄꯤ ꯈꯣꯟꯖꯦꯜꯗ ꯁꯩꯁꯛꯂꯤꯕ ꯀꯂꯥꯀꯥꯔꯁꯤꯡ ꯀꯦ ꯁꯅꯥꯇꯣꯝꯕ ꯁꯤꯡ ꯂꯦꯡꯁꯤꯟꯕꯤꯔꯛꯁꯤ꯫ ꯀꯦ ꯁꯅꯥꯇꯣꯝꯕꯒꯤ ꯃꯊꯪꯗ KSH ꯙꯅꯦꯁꯣꯔ ꯁꯦꯝ ꯁꯥꯗꯨꯅ ꯂꯩꯕꯤꯌꯨ꯫ ꯀꯦ ꯁꯅꯥꯇꯣꯝꯕ꯫ ꯃꯊꯪꯗ KSH ꯙꯅꯦꯁꯣꯔ ꯂꯦꯡꯈꯠꯄꯤꯔꯛꯁꯤ꯫ ꯃ꯭ꯌꯨꯖꯤꯁꯤꯌꯥꯟꯁꯤꯡ ꯁꯦꯝ ꯁꯥꯗꯨꯅ ꯂꯩꯕꯤꯌꯨ꯫ ꯙꯅꯦꯁꯣꯔ꯫ ꯀꯤꯕꯣꯔꯗ ꯈꯣꯡꯕꯤꯔꯤꯕ ꯑꯦ ꯕꯤꯀ꯭ꯔꯝ ꯃꯤꯌꯥꯝꯒꯤ ꯆꯕꯤ ꯂꯦꯡꯈꯠꯄꯤꯔꯛꯁꯤ꯫ ꯃꯊꯪꯗ ꯗ꯭ꯔꯝ ꯌꯩꯕꯤꯔꯤꯕ ꯑꯦꯟ ꯔꯣꯁꯟ ꯀꯨꯃꯥꯔ ꯁꯦꯝ ꯁꯥꯗꯨꯅ ꯂꯩꯕꯤꯌꯨ꯫ ꯀꯧꯁꯤꯟꯖꯒꯦ, ꯑꯦꯟ ꯔꯣꯁꯟ ꯀꯨꯃꯥꯔ, ꯗ꯭ꯔꯃꯔ꯫ ꯃꯊꯪꯗ ꯁꯦꯝ ꯁꯥꯕꯤꯌꯨ, ꯙꯨꯂꯣꯛ ꯑꯃꯗꯤ ꯃꯩꯇꯩ ꯄꯨꯡ ꯋꯥꯔꯦꯞꯄ ꯈꯥꯀꯤ ꯉꯝꯕ꯫ ꯃꯤꯌꯥꯝꯒꯤ ꯔꯣꯁꯟꯅꯤ, ꯁꯥꯏꯇꯦꯁꯟ ꯂꯧꯕꯤꯔꯤ꯫ ꯃꯊꯪꯗ ꯀꯧꯈꯠꯆꯒꯦ, ꯋꯥꯔꯦꯞꯄ ꯈꯥꯀꯤ ꯉꯝꯕ, ꯙꯨꯂꯣꯛ ꯑꯃꯗꯤ ꯃꯩꯇꯩ ꯄꯨꯡ꯫ ꯃꯊꯪꯗ ꯁꯦꯝ ꯁꯥꯕꯤꯌꯨ, ꯀꯦ ꯊꯦꯅꯥꯎ꯫ ꯍꯧꯖꯤꯛ ꯀꯧꯁꯤꯟꯖꯒꯦ, ꯕꯥꯁꯤ ꯈꯣꯡꯕꯤꯔꯤꯕ ꯀꯦ ꯊꯦꯅꯥꯎ꯫ ꯃꯊꯪꯒꯤ ꯁꯦꯝ ꯁꯥꯕꯤꯒꯗꯕ ꯁꯥꯎꯟ ꯏꯟꯖꯤꯅꯤꯌꯥꯔ ꯄꯤ ꯕꯁꯟꯇ ꯁꯤꯡ꯫ ꯀꯧꯁꯤꯟꯖꯒꯦ, ꯄꯤ ꯕꯁꯟꯇ ꯁꯤꯡ, ꯁꯥꯎꯟ ꯏꯟꯖꯤꯅꯤꯌꯥꯔ, ꯉꯁꯤꯒꯤ ꯄ꯭ꯂꯦ ꯑꯁꯤꯒꯤ꯫ ꯃꯁꯤꯒꯤ ꯃꯊꯪꯗ ꯁ꯭ꯇꯦꯖ ꯑꯦꯟ ꯂꯥꯏꯠ ꯄꯥꯏꯕꯤꯔꯤꯕ SH Rajesh ꯁꯤꯡ ꯁꯦꯝ ꯁꯥꯗꯨꯅ ꯂꯩꯕꯤꯌꯨ꯫ ꯄꯤ ꯕꯁꯟꯇ꯫ ꯍꯧꯖꯤꯛ ꯀꯧꯁꯤꯟꯖꯒꯦ SH Rajesh ꯁꯤꯡ꯫ ꯃꯊꯪꯗ ꯁꯦꯝ ꯁꯥꯗꯨꯅ ꯂꯩꯕꯤꯌꯨ ꯉꯁꯤꯒꯤ ꯄ꯭ꯂꯦ ꯑꯁꯤꯒꯤ ꯑꯏꯕ PH ꯒꯨꯅꯆꯟꯗ꯭ꯔ ꯁꯔꯃ꯫ ꯀꯧꯁꯤꯟꯖꯒꯦ ꯑꯣꯖꯥ PH ꯒꯨꯅꯆꯟꯗ꯭ꯔ ꯁꯔꯃ꯫ ꯉꯁꯤꯒꯤ ꯃꯔꯩꯕꯥꯛ ꯅꯤꯡꯕ ꯀꯣꯏꯔꯦꯡ ꯁꯅꯥ ꯍꯥꯏꯔꯤꯕ ꯌꯥꯝꯅ ꯃꯤꯌꯥꯝꯅ ꯅꯨꯡꯁꯤꯅ ꯑꯃꯗꯤ ꯏꯀꯥꯏ ꯈꯨꯝꯅꯅ ꯌꯦꯡꯕꯤꯒꯗꯧꯔꯤꯕ ꯄ꯭ꯂꯦ ꯑꯁꯤꯒꯤ ꯑꯏꯕꯅꯤ PH ꯒꯨꯅꯆꯟꯗ꯭ꯔ ꯁꯔꯃ, ꯁ꯭ꯇꯦꯠ ꯀꯂꯥ ꯑꯦꯀꯥꯗꯃꯤ ꯑꯦꯋꯥꯔꯗꯤ, ꯂꯣꯏꯅꯅ life time president, Manipur State ꯁꯨꯃꯥꯡ ꯂꯤꯂꯥ ꯀꯥꯎꯟꯁꯤꯜ꯫ ꯉꯁꯤꯒꯤ ꯄ꯭ꯂꯦ ꯑꯁꯤꯒꯤ ꯑꯦꯁꯤꯁꯇꯦꯟ ꯗꯤꯔꯦꯛꯇꯔ ꯁꯧꯒ꯭ꯔꯥꯛꯄꯝ ꯍꯦꯃꯟꯇ ꯂꯦꯡꯈꯠꯄꯤꯔꯛꯅꯕ ꯅꯣꯂꯨꯛꯆꯔꯤ꯫ ꯉꯁꯤꯒꯤ ꯄ꯭ꯂꯦ ꯑꯁꯤꯒꯤ ꯗꯤꯔꯦꯛꯇꯔ ꯑꯣꯏꯕꯤꯔꯤꯕ ꯏꯀꯥꯏ ꯈꯨꯝꯅꯖꯔꯕ ꯑꯣꯖꯥ ꯅꯕ ꯋꯥꯔꯦꯞꯄ, ꯄꯗꯃ ꯁ꯭ꯔꯤ ꯑꯦꯋꯥꯔꯗꯤ, ꯂꯦꯡꯈꯠꯄꯤꯔꯛꯁꯤ꯫ ꯄ꯭ꯂꯦ ꯗꯥꯏꯔꯦꯛꯇꯔ ꯅꯕ ꯋꯥꯔꯦꯞꯄ, ꯄꯗꯃ ꯁ꯭ꯔꯤ ꯑꯦꯋꯥꯔꯗꯤ꯫ ꯂꯣꯏꯅꯅ ꯉꯁꯤꯒꯤ ꯆꯦꯅꯦꯜ ꯁꯟꯗꯣꯛꯂꯤꯕ ꯐꯥꯔꯝꯁꯤꯡꯒꯤ ꯃꯤꯍꯨꯠ ꯑꯃꯃꯝꯇꯪ ꯁꯦꯝ ꯁꯥꯗꯨꯅ ꯂꯩꯕꯤꯌꯨ꯫ ꯁꯥꯔꯇꯤꯐꯤꯀꯦꯠ ꯑꯃꯃꯝꯗꯪ ꯑꯩꯈꯣꯏ ꯈꯨꯗꯣꯜ ꯇꯝꯖꯒꯦ꯫ ꯏꯀꯥꯏ ꯈꯨꯝꯅꯖꯔꯕ ꯗꯥꯏꯔꯦꯛꯇꯔꯗ ꯁꯥꯔꯇꯤꯐꯤꯀꯦꯠ ꯄꯤꯕꯤꯔꯤ꯫ ꯃꯊꯪꯗ ꯀꯧꯁꯤꯟꯖꯒꯦ, IS ꯇꯦꯂꯤꯚꯤꯖꯟꯒꯤ ꯃꯤꯍꯨꯠ ꯑꯃꯇꯪ ꯀꯥꯕꯤꯔꯛꯎ, ꯑꯩꯈꯣꯏ ꯁꯥꯔꯇꯤꯐꯤꯀꯦꯠ ꯑꯃꯇꯪ ꯂꯥꯟꯊꯣꯛꯅꯕ꯫ ꯁꯥꯔꯇꯤꯐꯤꯀꯦꯠ ꯑꯁꯤ ꯑꯩꯈꯣꯏꯅ ꯃꯃꯤꯡ ꯃꯊꯥ ꯆꯦꯟꯅꯕ ꯁꯣꯏꯅꯕ ꯌꯥꯎꯕ ꯀꯣꯟꯅ ꯀꯔꯦꯛꯁꯟ ꯇꯧꯃꯤꯟꯅꯔꯁꯤ ꯍꯥꯏꯕ ꯋꯥꯐꯝ ꯑꯁꯤꯃꯇꯪ ꯅꯣꯂꯨꯛꯅ ꯑꯩꯈꯣꯏ ꯊꯝꯖꯔꯤ꯫ ꯃꯔꯝ ꯑꯗꯨꯅ ꯐꯥꯔꯝꯁꯤꯡꯒꯤ ꯃꯤꯍꯨꯠꯁꯤꯡ, IS ꯇꯦꯂꯤꯚꯤꯖꯟꯒꯤ ꯃꯤꯑꯣꯏ ꯑꯃꯇꯪ ꯀꯥꯈꯠꯄꯤꯔꯛꯇꯨꯅ ꯑꯩꯈꯣꯏꯒꯤ ꯁꯤꯒꯨꯝꯕ ꯊꯧꯔꯝ ꯑꯃ ꯄꯥꯡꯊꯣꯛꯃꯤꯟꯅꯈꯤꯕꯒꯤ ꯁꯛꯈꯪ ꯆꯦ ꯑꯃꯇꯪ ꯗꯥꯏꯔꯦꯛꯇꯔꯒꯤ ꯃꯐꯝꯗꯒꯤ ꯂꯧꯕꯤꯅꯕ ꯅꯣꯂꯨꯛꯆꯔꯤ꯫ ꯃꯊꯪꯗ ꯏꯝꯄꯦꯛ ꯇꯦꯂꯤꯚꯤꯖꯟ, ꯏꯝꯄꯦꯛ ꯇꯦꯂꯤꯚꯤꯖꯟꯒꯤ ꯃꯤꯍꯨꯠ ꯑꯃꯇꯪ ꯂꯦꯡꯈꯠꯄꯤꯔꯛꯁꯤ꯫ ꯂꯣꯏꯅꯅ ꯃꯊꯪꯗ ꯇꯣꯝ ꯇꯤꯚꯤꯒꯤ ꯃꯤꯍꯨꯠ ꯊꯧꯔꯥꯡ ꯇꯧꯕꯤꯌꯨ꯫ ꯏꯝꯄꯦꯛ ꯇꯦꯂꯤꯚꯤꯖꯟꯒꯤ ꯃꯤꯑꯣꯏ ꯑꯃꯠꯇ ꯂꯦꯡꯈꯠꯄꯤꯔꯛꯎ꯫ ꯃꯊꯪꯗ ꯇꯣꯝ ꯇꯦꯂꯤꯚꯤꯖꯟꯒꯤ ꯃꯤꯍꯨꯠ ꯑꯃꯠꯇ ꯂꯦꯡꯈꯠꯄꯤꯔꯛꯂꯣ꯫ BB ꯂꯥꯏꯐꯀꯤ ꯃꯤꯍꯨꯠ ꯑꯃꯇꯪ ꯊꯧꯔꯥꯡ ꯇꯧꯕꯤꯌꯨ꯫ ꯇꯣꯝ ꯇꯦꯂꯤꯚꯤꯖꯟꯒꯤ ꯃꯤꯍꯨꯠ ꯂꯦꯡꯈꯠꯄꯤꯔꯛꯂꯤꯕꯁꯤꯅ BB life ꯍꯥꯏꯔꯤꯕ ꯆꯦꯅꯦꯜ ꯑꯁꯤꯒꯤ ꯄ꯭ꯔꯣꯄꯥꯏꯇꯔ ꯁꯨꯔꯖꯤꯠ ꯀꯥꯟꯇ ꯁꯛꯈꯪ ꯆꯦ ꯂꯧꯕꯤꯔꯤ꯫ ꯁꯥꯔꯇꯤꯐꯤꯀꯦꯠ ꯑꯃꯨꯛꯇ ꯈꯨꯠꯁꯤꯟꯅꯕꯤꯌꯨ꯫ ꯑꯩꯈꯣꯏꯒꯤ ꯚꯣꯂꯟꯇꯤꯌꯥꯔꯁꯤꯡ꯫ ꯃꯊꯪꯗ ꯂꯩꯍꯧꯔꯤꯕꯁꯦ ꯏꯂꯥꯏꯠ ꯅ꯭ꯌꯨꯁꯀꯤ ꯃꯤꯍꯨꯠ ꯑꯃꯇꯪ ꯁꯦꯝ ꯁꯥꯗꯨꯅ ꯂꯩꯕꯤꯌꯨ꯫ ꯏꯂꯥꯏꯠ ꯅ꯭ꯌꯨꯁꯀꯤ ꯃꯤꯍꯨꯠ ꯑꯃꯇꯪ ꯁꯦꯝ ꯁꯥꯗꯨꯅ ꯂꯩꯕꯤꯌꯨ꯫ ꯑꯩꯈꯣꯏꯅ ꯀꯔꯤꯒꯨꯝꯕ ꯁꯥꯔꯇꯤꯐꯤꯀꯦꯠꯀꯤ ꯃꯃꯤꯡ ꯃꯊꯥ ꯑꯣꯟꯅꯕ ꯀꯔꯤꯒꯨꯝꯕ ꯌꯥꯎꯔꯕꯁꯨ ꯀꯣꯟꯅ ꯀꯔꯦꯛꯁꯟ ꯇꯧꯃꯤꯟꯅꯁꯤ꯫ ꯃꯁꯤꯒꯤꯗꯃꯛꯇ ꯉꯥꯛꯄꯤꯒꯅꯤ꯫ ꯃꯔꯝꯗꯤ ꯑꯩꯈꯣꯏꯒꯤ ꯉꯁꯤꯒꯤ ꯊꯧꯔꯝ ꯑꯁꯤ ꯆꯦꯅꯦꯜꯁꯤꯡ ꯑꯁꯤ ꯌꯥꯎꯗꯅ ꯃꯄꯨꯡ ꯐꯥꯗꯕ, ꯑꯗꯨꯅ ꯄꯨꯝꯅꯃꯛꯁꯤ ꯏꯀꯥꯏ ꯈꯨꯝꯅꯕ ꯎꯠꯆꯕꯅꯤ꯫ ꯏꯂꯥꯏꯠ ꯇꯦꯂꯤꯚꯤꯖꯟꯒꯤ ꯃꯤꯍꯨꯠ ꯑꯃꯇꯪ ꯂꯦꯡꯈꯠꯄꯤꯔꯛꯁꯤ꯫ ꯗꯥꯏꯔꯦꯛꯇꯔꯕꯨ, ꯉꯁꯤꯒꯤ ꯒꯦꯁ ꯑꯣꯐ ꯑꯣꯅꯔꯕꯨ ꯏꯀꯥꯏ ꯈꯨꯝꯅ ꯎꯠꯆꯔꯤ, ꯄꯨꯝꯅꯃꯛꯄꯨ ꯏꯀꯥꯏ ꯈꯨꯝꯅ ꯎꯠꯆꯔꯤ꯫ ꯃꯈꯥ ꯇꯥꯔꯛꯄ ꯑꯩꯈꯣꯏꯒꯤ ꯊꯧꯔꯝꯒꯤ ꯄꯔꯤꯡ ꯑꯁꯤꯗ ꯊꯝꯖꯔꯤꯕ ꯄ꯭ꯔꯣꯒ꯭ꯔꯥꯝ ꯑꯁꯤ, ꯉꯁꯤꯒꯤ ꯐꯪꯁꯟ ꯑꯁꯤꯒꯤ ꯒꯦꯁ ꯑꯣꯐ ꯑꯣꯅꯔ ꯑꯣꯏꯕꯤꯔꯤꯕ ꯏꯀꯥꯏ ꯈꯨꯝꯅꯖꯔꯕ Director Art and Culture, Government of ꯃꯅꯤꯄꯨꯔꯅ ꯊꯧꯔꯝ ꯑꯁꯤꯒ ꯔꯤꯂꯦꯇꯦꯗ ꯑꯣꯏꯕ ꯋꯥꯐꯝ ꯈꯔꯗꯪ ꯊꯝꯕꯤꯅꯕ ꯅꯣꯜꯂꯨꯛꯆꯒꯦ꯫ ꯁ꯭ꯔꯤ NG ꯎꯇꯝ ꯁꯤꯡ, Director Art and Culture, celebration ꯑꯁꯤꯒꯤ ꯒꯦꯁ ꯑꯣꯐ ꯑꯣꯅꯔ꯫ ꯄꯨꯝꯅꯃꯛꯄꯨ ꯈꯨꯔꯨꯝꯖꯔꯤ꯫ ꯑꯍꯥꯟꯕꯃꯛꯇꯗ ꯉꯁꯤ ꯁꯨꯃꯥꯡ ꯂꯤꯂꯥ ꯀꯥꯎꯟꯁꯤꯜ ꯑꯃꯗꯤ Department of Art and Culture ꯑꯅꯤꯅ ꯈꯨꯠꯁꯝꯅꯔꯒ ꯁꯤꯜꯂꯤꯕ ꯃꯔꯩꯕꯥꯛ ꯅꯤꯡꯕ ꯀꯣꯏꯔꯦꯡ ꯁꯅꯥ ꯍꯥꯏꯕ ꯂꯤꯂꯥ ꯑꯁꯤ ꯎꯠꯄꯒ ꯂꯣꯏꯅꯅ ꯄꯥꯡꯊꯣꯛꯀꯗꯧꯔꯤꯕ ꯑꯊꯧꯕꯁꯤꯡꯒꯤ ꯅꯨꯃꯤꯠ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯑꯩꯒꯤ ꯀꯃꯤꯁꯅꯔ, ꯃꯤꯡ ꯑꯣꯏꯅ ꯄꯟꯖꯔꯕꯗ ꯁ꯭ꯔꯤ M ꯖꯣꯏ ꯁꯤꯡ, IAS, ꯂꯣꯏꯅꯅ ꯊꯧꯔꯝ ꯑꯁꯤꯒꯤ ꯄ꯭ꯔꯁꯤꯗꯦꯟꯠ ꯑꯣꯏꯅ ꯂꯦꯡꯁꯤꯟꯕꯤꯔꯤꯕꯤ ꯏꯝꯐꯥꯜ ꯏꯁꯀꯤ ꯑꯗꯛꯁ, ꯃꯤꯡ ꯑꯣꯏꯅ ꯄꯟꯖꯔꯕꯗ ꯑꯩꯒꯤ ꯏꯆꯦ P Bimola, ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯂꯤꯂꯥ ꯑꯁꯤꯕꯨ ꯃꯥꯏ ꯄꯥꯛꯅꯕ ꯍꯣꯠꯅꯕꯗ ꯆꯦꯟꯕꯤ ꯆꯣꯡꯕꯤꯔꯤꯕ, ꯇꯥꯛꯄꯤ ꯇꯝꯕꯤꯔꯤꯕ ꯑꯣꯖꯥ ꯒꯨꯔꯨ ꯄꯨꯝꯅꯃꯛꯄꯨ, ꯑꯗꯨꯒ ꯉꯁꯤꯒꯤ ꯑꯥꯔꯇꯤꯁꯁꯤꯡ, ꯌꯦꯡꯕ ꯂꯦꯡꯕꯤꯔꯛꯏꯕ ꯃꯤꯑꯣꯏ ꯈꯨꯗꯤꯡꯃꯛ ꯑꯃꯗꯤ ꯂꯥꯏꯚ ꯊꯥꯕꯤꯔꯤꯕ ꯆꯦꯅꯦꯜ ꯈꯨꯗꯤꯡꯃꯛꯄꯨ ꯑꯩꯅ ꯏꯀꯥꯏ ꯈꯨꯝꯅꯕ ꯎꯠꯆꯔꯤ꯫ ꯑꯩ ꯊꯣꯏꯗꯣꯛꯅ ꯃꯇꯝ ꯂꯧꯖꯔꯣꯏꯒꯦ꯫ ꯆꯍꯤ ꯈꯨꯗꯤꯡꯒꯤ ꯁꯨꯃꯥꯡ ꯂꯤꯂꯥ ꯀꯥꯎꯟꯁꯤꯜꯅ ꯂꯤꯂꯥ ꯑꯁꯤ ꯇꯧꯔꯒ ꯂꯥꯛꯄꯅꯤ꯫ ꯑꯗꯨꯕꯨ ꯍꯟꯗꯛꯁꯤ ꯑꯩꯈꯣꯏꯅ ꯑꯖꯥꯗꯤ ꯀꯥ ꯑꯃ꯭ꯔꯤꯠ ꯃꯍꯣꯠꯁꯕ ꯍꯥꯏꯗꯅ ꯚꯥꯔꯠ ꯄꯨꯝꯕ ꯃꯥꯔꯆꯀꯤ ꯇꯥꯡ 12ꯗꯒꯤ ꯍꯧꯔꯒ ꯃꯊꯪ ꯆꯍꯤꯒꯤ ꯑꯣꯒꯁꯀꯤ ꯇꯥꯡ 15 ꯐꯥꯎꯕ ꯆꯠꯊꯒꯗꯕ ꯊꯧꯔꯝꯅꯤ꯫ ꯑꯩꯈꯣꯏ ꯚꯥꯔꯠꯅ ꯅꯤꯡꯈꯥ ꯇꯝꯃꯛꯄꯒꯤ ꯆꯍꯤ 75 ꯁꯨꯖꯜꯂꯛꯄꯒꯤ, ꯆꯍꯤ 75 ꯁꯨꯔꯛꯄꯁꯤ ꯁꯨꯒꯗꯕ ꯍꯞꯇꯥ 75 ꯋꯥꯠꯂꯤꯉꯩꯗꯒꯤ ꯁꯦꯂꯦꯕ꯭ꯔꯦꯁꯟꯁꯤ ꯍꯧꯕꯅꯤ꯫ ꯃꯤꯅꯤꯁꯇ꯭ꯔꯤ ꯑꯣꯐ ꯀꯜꯆꯔꯅ ꯅꯣꯗꯦꯜ ꯃꯤꯅꯤꯁꯇ꯭ꯔꯤ ꯑꯣꯏꯕ, ꯑꯗꯨꯒ ꯑꯩꯈꯣꯏꯒꯤ ꯁ꯭ꯇꯦꯠꯇꯅ ꯗꯤꯄꯥꯔꯠꯃꯦꯟ ꯑꯣꯐ ꯑꯥꯔꯠ ꯑꯦꯟ ꯀꯜꯆꯔꯅ ꯅꯣꯗꯦꯜ ꯗꯤꯄꯥꯔꯠꯃꯦꯟ ꯑꯣꯏꯔꯒ ꯁꯨꯃꯥꯏꯅ ꯄꯥꯡꯊꯣꯛꯏꯕ ꯁꯦꯂꯦꯕ꯭ꯔꯦꯁꯟꯁꯤꯗ ꯃꯁꯤꯒꯤ ꯄꯥꯟꯗꯝ ꯃꯔꯤ ꯃꯉꯥꯈꯛ ꯂꯩ꯫ ꯑꯍꯥꯟꯕꯗ ꯑꯩꯈꯣꯏꯅ ꯂꯩꯕꯥꯛ ꯅꯤꯡꯕ, ꯂꯩꯕꯥꯛ ꯅꯤꯡꯕ ꯍꯥꯏꯔꯀꯥꯟꯗ ꯑꯃꯨꯛꯀ ꯑꯟꯁꯪ ꯍꯤꯔꯣꯁ, ꯅꯤꯡꯇꯝ ꯂꯥꯟꯗꯗꯤ ꯁꯔꯨꯛ ꯌꯥꯈꯤꯕ, ꯃꯌꯥꯝꯅ ꯁꯛꯅ ꯁꯣꯟꯅꯕꯗꯅ ꯈꯔ ꯋꯥꯠꯂꯕ, ꯁꯤꯒꯨꯝꯕ ꯀꯔꯥꯏ ꯀꯔꯥꯏꯗ ꯂꯩꯔꯤꯒꯦ ꯍꯥꯏꯅ ꯊꯤꯗꯣꯛꯄꯁꯤꯅ ꯑꯍꯥꯟꯕ ꯄꯥꯟꯗꯝꯅꯤ꯫ ꯑꯇꯣꯞꯄꯅ 75 ꯌꯔꯁ ꯁꯨꯔꯛꯄꯗ ꯑꯩꯈꯣꯏꯁꯦ ꯀꯔꯤ ꯀꯔꯤ ꯑꯆꯤꯞꯃꯦꯟ ꯉꯝꯃꯒꯦ? ꯑꯇꯣꯞꯄ ꯑꯃꯅ 75 ꯌꯔꯁꯁꯦ ꯁꯨꯔꯛꯄ ꯀꯥꯟꯗ ꯑꯩꯈꯣꯏꯅ ꯀꯔꯤ ꯀꯔꯤ ꯇꯧꯅꯤꯡꯕ ꯑꯥꯏꯗꯤꯌꯥ ꯂꯩꯔꯤꯒꯦ? Ideas at 75, achievement at 75꯫ ꯑꯗꯨꯒ ꯇꯨꯡꯒꯤ ꯆꯍꯤ 100 ꯁꯨꯔꯛꯄꯗ ꯏꯔꯩꯕꯥꯛꯁꯦ ꯀꯔꯝꯕ ꯊꯥꯛꯇ ꯂꯩꯍꯟꯁꯤꯒꯦ ꯍꯥꯏꯅ ꯋꯥꯔꯦꯞ ꯂꯧꯕꯒꯤ ꯇꯥꯟꯖꯥ, ꯔꯤꯖꯣꯜꯚ ꯑꯦꯠ 75꯫ ꯁꯤꯒꯨꯝꯕ ꯊꯧꯔꯝ ꯃꯌꯥꯝ ꯑꯃꯅ ꯂꯩꯇꯦꯡꯉꯒ ꯄꯥꯡꯊꯣꯛꯀꯗꯕꯅꯤ꯫ ꯍꯥꯏꯕꯗꯤ ꯑꯩꯈꯣꯏ ꯅꯧꯍꯧꯅꯅ ꯂꯩꯕꯥꯛ ꯅꯤꯡꯕꯒꯤ ꯏꯊꯤꯜꯗꯣ ꯑꯃꯨꯛ ꯐꯥꯎꯃꯤꯟꯅꯔꯁꯤ ꯍꯥꯏꯕꯅꯤ꯫ ꯂꯩꯕꯥꯛ ꯅꯤꯡꯕ ꯍꯥꯏꯔꯀꯥꯟꯗ ꯉꯁꯥꯏꯒꯤ ꯃꯇꯝ ꯃꯇꯝꯒꯤ ꯖꯨꯒ ꯖꯨꯒꯀꯤ ꯂꯩꯕꯥꯛ ꯅꯤꯡꯕꯒꯤ ꯄꯥꯟꯗꯝꯁꯦ ꯈꯦꯠꯅꯩꯌꯦꯅ ꯑꯩ ꯂꯧꯖꯩ꯫ ꯊꯥꯏꯅꯒꯤ ꯃꯇꯝꯗ ꯌꯥꯝꯅ ꯂꯥꯟ ꯀꯜꯂꯤꯉꯩꯗ ꯀꯥꯡꯂꯨꯞ ꯀꯥꯡꯂꯨꯞ ꯅꯥꯏꯅ ꯅꯤꯡꯊꯧ ꯄꯥꯟꯕ ꯂꯝ ꯃꯆꯥ ꯃꯆꯥ ꯂꯩꯔꯤꯉꯩꯗꯗꯤ ꯃꯍꯩ ꯃꯁꯤꯡ ꯇꯝꯕꯁꯦ ꯑꯌꯥꯝꯕꯅ ꯁꯥ ꯂꯥꯟ ꯇꯝꯕꯅꯤ꯫ ꯃꯅꯤꯄꯨꯔꯗ ꯍꯥꯏꯔꯒꯅ ꯊꯥꯡ ꯇꯥ ꯁꯔꯤꯠ ꯁꯔꯥꯠ, ꯑꯗꯨ ꯁꯥ ꯂꯥꯟ ꯇꯝꯕ, ꯔꯥꯖꯅꯤꯇꯤ ꯇꯝꯕ ꯑꯗꯨ ꯑꯣꯏꯔꯝꯕꯅꯤ꯫ ꯃꯇꯝꯒꯤ ꯈꯣꯡꯂꯩ ꯃꯇꯨꯡ ꯏꯟꯅ ꯍꯧꯖꯤꯛ ꯑꯦꯖꯨꯀꯦꯁꯟ, ꯃꯍꯩ ꯃꯁꯤꯡ ꯇꯝꯕꯒꯤ ꯄꯥꯟꯗꯝꯁꯤ ꯄꯨꯔꯥ ꯍꯣꯡꯈ꯭ꯔꯦ꯫ ꯍꯧꯖꯤꯛꯁꯤꯅ ꯇꯣꯉꯥꯟ ꯇꯣꯉꯥꯟꯕ ꯂꯝꯗ꯫ ꯑꯗꯣ ꯑꯩꯈꯣꯏ ꯍꯧꯔꯛꯏꯕ ꯑꯉꯥꯡꯁꯤꯡꯁꯤꯅ ꯂꯩꯕꯥꯛ ꯅꯤꯡꯕ ꯍꯥꯏꯔꯒ ꯁꯤꯐꯥꯏ ꯑꯣꯏꯔꯒ ꯈꯨꯠꯂꯥꯏ ꯄꯥꯏꯔꯒ ꯂꯩꯕꯥꯛꯀꯤ ꯂꯥꯟ ꯁꯣꯛꯅꯕꯗꯣ ꯑꯗꯨ ꯈꯛꯇꯪ ꯑꯣꯏꯅ ꯈꯜꯂꯒꯗꯤ ꯂꯥꯟꯒꯅꯤ꯫ ꯏꯄꯥ ꯏꯄꯨꯒꯤ ꯃꯇꯝꯗꯅ ꯍꯣꯏ, ꯊꯋꯥꯏ ꯈꯨꯕꯥꯛꯇ ꯍꯥꯞꯄꯒ ꯂꯩꯕꯥꯛꯁꯤ ꯀꯜꯂꯝꯕꯅꯤ, ꯂꯩꯕꯥꯛꯁꯤ ꯉꯥꯛꯑꯝꯕꯅꯤ꯫ ꯍꯧꯖꯤꯛꯀꯤ ꯃꯇꯝꯗꯗꯤ ꯂꯥꯟ ꯂꯩꯇ꯭ꯔꯒꯗꯤ ꯑꯩꯈꯣꯏ ꯂꯩꯕꯥꯛ ꯅꯤꯡꯉꯔꯣꯏꯗ꯭ꯔꯥ? ꯂꯥꯟ ꯂꯩꯇ꯭ꯔꯒꯅ ꯂꯩꯕꯥꯛ ꯅꯤꯡꯕ ꯍꯥꯏꯕꯒꯤ ꯑꯥꯔꯊ ꯀꯔꯤꯅꯣ ꯍꯥꯏꯅ ꯅꯧꯍꯧꯅꯅ ꯑꯥꯔꯊ ꯍꯟꯕ ꯑꯃ ꯃꯊꯧ ꯇꯥꯔꯛꯏ꯫ ꯑꯩꯒꯤ ꯃꯣꯠꯇꯗꯤ ꯍꯧꯖꯤꯛꯀꯤ ꯃꯇꯝꯗ ꯂꯩꯕꯥꯛ ꯅꯤꯡꯕ ꯍꯥꯏꯔꯒꯗꯤ ꯄꯨꯛꯆꯦꯜ ꯁꯦꯡꯅ, ꯊꯧꯅꯥ ꯐꯅ, ꯂꯩꯕꯥꯛꯀꯤ ꯌꯥꯏꯐꯅꯕ ꯇꯣꯜꯂ ꯇꯥꯔꯕꯁꯤꯡꯒꯤ ꯑꯉꯝꯕ ꯈꯔꯗ ꯑꯣꯏꯔꯁꯨ ꯃꯇꯦꯡ ꯄꯥꯡꯕ ꯉꯝꯅꯕ ꯍꯣꯠꯅꯕꯗꯨꯅ ꯂꯩꯕꯥꯛ ꯅꯤꯡꯕꯅꯤ ꯍꯥꯏꯅ ꯂꯧꯒꯅꯤ꯫ ꯗꯔꯀꯥꯔ ꯂꯩꯔꯛꯑꯕꯗꯤ, ꯂꯥꯟ ꯊꯣꯛꯑꯕꯗꯤ, ꯃꯩꯍꯧ ꯂꯥꯡꯄꯣꯛ ꯊꯣꯛꯑꯕꯗꯤ ꯆꯣꯡꯊꯣꯛꯄ ꯇꯥꯔꯦ, ꯁꯔꯨꯛ ꯌꯥꯕ ꯇꯥꯔꯦ꯫ ꯑꯗꯨ ꯅꯠꯇꯕ ꯂꯥꯟ ꯂꯩꯇꯕ ꯃꯇꯝꯗꯗꯤ ꯑꯩꯈꯣꯏꯒꯤ ꯏꯔꯩꯕꯥꯛꯁꯦ ꯆꯥꯎꯈꯠꯅꯕ, ꯍꯦꯟꯅ ꯍꯦꯟꯅ ꯑꯋꯥꯡꯕ ꯊꯥꯛꯇ ꯂꯥꯛꯅꯕ ꯍꯣꯠꯅꯕ, ꯏꯁꯥꯒꯤ ꯑꯣꯏꯖꯕ ꯈꯔ ꯊꯥꯗꯣꯛꯑꯒ ꯃꯤꯌꯥꯝꯒꯤꯅ ꯈꯔ ꯍꯦꯟꯅ ꯈꯟꯕꯗꯨꯅ ꯂꯩꯕꯥꯛ ꯅꯤꯡꯕꯅꯤ ꯍꯥꯏꯅ ꯂꯧꯖꯩ꯫ ꯑꯗꯨꯅ ꯉꯁꯤꯒꯤ ꯅꯍꯥꯔꯣꯜꯁꯤꯡꯗꯁꯨ ꯑꯩꯈꯣꯏꯒꯤ ꯉꯁꯤ ꯄꯥꯡꯊꯣꯛꯏꯕ ꯊꯧꯔꯝ, ꯑꯊꯧꯕꯁꯤꯡꯕꯨ ꯅꯤꯡꯁꯤꯡꯕꯒꯤ ꯊꯧꯔꯝ ꯑꯁꯤꯅ ꯏꯊꯤꯜ ꯑꯃ ꯄꯤꯔꯒ ꯍꯦꯟꯅ ꯂꯩꯕꯥꯛ ꯅꯤꯡꯕ ꯏꯆꯥꯁꯤꯡ, ꯏꯅꯥꯎꯁꯤꯡ ꯑꯣꯏꯔꯒ ꯍꯦꯟꯅ ꯆꯥꯎꯈꯠꯄ ꯃꯅꯤꯄꯨꯔ ꯑꯃ, ꯍꯦꯟꯅ ꯆꯥꯎꯈꯠꯄ ꯄ꯭ꯔꯤꯊꯤꯕꯤ ꯑꯃ ꯑꯣꯏꯔꯁꯅꯨ ꯍꯥꯏꯅ ꯑꯊꯧꯕꯁꯤꯡꯒꯤ ꯃꯐꯝꯗ ꯅꯤꯖꯕꯒ ꯂꯣꯏꯅꯅ ꯇꯦꯟꯁꯤꯟꯖꯔꯤ꯫ Thank you. ꯃꯈꯥ ꯇꯥꯔꯛꯄꯗ ꯉꯁꯤꯒꯤ ꯊꯧꯔꯝ ꯑꯁꯤꯒꯤ ꯆꯤꯐ ꯒꯦꯁ ꯑꯣꯏꯕꯤꯔꯤꯕ ꯁꯥꯔ M Joy, IAS, Commissioner Art and Cultureꯅ ꯊꯧꯔꯝꯒ ꯃꯔꯤ ꯂꯩꯅꯕ ꯋꯥꯔꯣꯜ ꯈꯔ ꯊꯝꯕꯤꯅꯕ ꯅꯣꯜꯂꯨꯛꯆꯔꯤ, ꯀꯧꯁꯤꯟꯖꯔꯤ ꯁ꯭ꯔꯤ M ꯖꯣꯏ꯫ ꯉꯁꯤ ꯑꯁꯤ ꯑꯩꯈꯣꯏ ꯈꯨꯗꯤꯡꯃꯛꯅ ꯈꯪꯕꯤꯔꯕ ꯑꯥꯒꯁꯀꯤ ꯇꯥꯡ 13, ꯄꯦꯇ꯭ꯔꯤꯌꯣꯠꯁ ꯗꯦ 2021 ꯑꯩꯈꯣꯏꯅ ꯉꯁꯤ ꯄꯥꯂꯟ ꯇꯧꯖꯔꯤ꯫ ꯄꯥꯂꯟꯁꯤꯒ ꯃꯔꯤ ꯂꯩꯅꯅ ꯉꯁꯤ ꯃꯅꯤꯄꯨꯔ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯔꯒ ꯄꯨꯊꯣꯛꯄꯤꯔꯤꯕ ꯑꯩꯈꯣꯏꯒꯤ ꯃꯔꯩꯕꯥꯛ ꯅꯤꯡꯕ ꯀꯣꯏꯔꯦꯡ ꯁꯅꯥ ꯍꯥꯏꯅ ꯃꯤꯡꯊꯣꯟꯕ ꯁꯤꯒꯨꯝꯕ ꯁꯨꯃꯥꯡ ꯂꯤꯂꯥ ꯑꯁꯤ ꯄ꯭ꯔꯖꯥ ꯃꯤꯌꯥꯝ ꯈꯨꯗꯤꯡꯃꯛꯇ ꯎꯠꯄ, ꯂꯣꯏꯅꯅ ISTV, impact TV, ꯇꯣꯝ TV, ꯂꯣꯏꯅꯅ BBTV ꯑꯁꯤꯒꯤ ꯈꯨꯠꯊꯥꯡꯗ ꯃꯤꯄꯨꯝ ꯈꯨꯗꯤꯡꯃꯛ, ꯌꯨꯝꯊꯣꯡ ꯈꯨꯗꯤꯡꯃꯛꯇ ꯎꯕ ꯐꯪꯅꯕ ꯍꯣꯠꯅꯕꯤꯔꯤꯕ ꯑꯩꯈꯣꯏꯒꯤ ꯁꯨꯃꯥꯡ ꯂꯤꯂꯥ ꯀꯥꯎꯟꯁꯤꯜꯕꯨꯁꯨ ꯑꯍꯥꯟꯕꯗ ꯑꯩꯅ ꯊꯥꯒꯠꯆꯔꯤ꯫ ꯂꯣꯏꯅꯅ ꯑꯥꯔꯇꯤꯁꯁꯤꯡ, ꯑꯗꯨꯒ ꯂꯤꯂꯥ ꯑꯁꯤꯕꯨ ꯊꯋꯥꯏ ꯍꯥꯞꯄꯤꯔꯛꯄ ꯗꯥꯏꯔꯦꯛꯇꯔꯁꯤꯡ, ꯑꯗꯨꯒ ꯂꯤꯂꯥ ꯑꯁꯤꯒꯤ ꯁ꯭ꯀ꯭ꯔꯤꯞ ꯔꯥꯏꯇꯔ ꯄꯨꯝꯅꯃꯛꯁꯤꯡ ꯑꯁꯤ ꯑꯍꯥꯟꯕꯃꯛꯇꯗ ꯊꯥꯒꯠꯆꯔꯤ꯫ ꯌꯥꯝꯅ ꯑꯩꯈꯣꯏꯅ ꯈꯟꯖꯕꯗꯤ ꯉꯁꯤ ꯑꯖꯥꯗꯤ ꯀꯥ ꯑꯃ꯭ꯔꯤꯠ ꯃꯍꯣꯠꯁꯕ ꯑꯁꯤꯒꯤ ꯃꯇꯥꯡꯗ ꯆꯍꯤ ꯚꯥꯔꯠꯅ 75 ꯁꯨꯔꯛꯄ ꯅꯤꯡꯈꯥ ꯇꯝꯕꯒꯤ ꯂꯥꯛꯀꯗꯧꯔꯤꯕ 2022ꯗ 75 ꯃꯄꯨꯡ ꯐꯥꯒꯗꯧꯔꯤꯕꯅꯤ꯫ ꯑꯁꯤꯗ ꯑꯩꯈꯣꯏꯅ ꯇꯣꯉꯥꯟ ꯇꯣꯉꯥꯟꯕ ꯊꯤꯝꯗ ꯗꯤꯄꯥꯔꯠꯃꯦꯟ ꯈꯨꯗꯤꯡꯃꯛꯅ ꯆꯍꯤ 75 ꯅꯤꯡꯈꯥ ꯇꯝꯃꯛꯄꯗ ꯀꯔꯤ ꯀꯔꯤ ꯑꯦꯆꯤꯞꯃꯦꯟ ꯐꯪꯈ꯭ꯔꯦ, ꯑꯗꯨꯒ ꯀꯔꯤ ꯀꯔꯤ ꯇꯧꯕ ꯌꯥꯕ ꯂꯩꯔꯤ ꯍꯥꯏꯕ ꯃꯌꯥꯝꯁꯤꯒꯤ ꯃꯇꯥꯡꯗ ꯑꯩꯒꯤ ꯏꯅꯥꯎ ꯎꯠꯇꯝꯅꯁꯨ ꯍꯥꯏꯕꯤꯈ꯭ꯔꯦ꯫ ꯉꯁꯤꯒꯤ ꯐꯪꯁꯟ ꯑꯁꯤꯒꯤꯗ ꯂꯦꯡꯁꯤꯟꯕꯤꯔꯤꯕ, ꯂꯦꯡꯁꯤꯟꯕꯤꯔꯤꯕꯤ ꯈꯨꯗꯤꯡꯃꯛꯄꯨꯁꯨ ꯏꯀꯥꯏ ꯈꯨꯝꯅꯖꯔꯤ꯫ ꯑꯗꯨꯒ ꯉꯁꯤꯒꯤ ꯐꯣꯔꯃꯦꯜ ꯐꯪꯁꯟ ꯑꯁꯤꯗ ꯄ꯭ꯔꯁꯤꯗꯦꯟꯒꯤ ꯃꯐꯝ ꯂꯦꯡꯁꯤꯟꯕꯤꯔꯤꯕꯤ ꯄꯥꯡꯒꯤꯖꯕꯣꯡꯕꯤ ꯕꯤꯃꯣꯂꯥ ꯗꯦꯕꯤ, ꯑꯗꯛꯁ ꯏꯝꯐꯥꯜ ꯏꯁ, ꯂꯣꯏꯅꯅ ꯑꯩꯒꯤ ꯏꯅꯥꯎ ꯉꯥꯉꯣꯝ ꯎꯠꯇꯝ ꯁꯤꯡ, ꯗꯥꯏꯔꯦꯛꯇꯔ ꯑꯥꯔꯠ ꯑꯦꯟ ꯀꯜꯆꯔ, ꯍꯥꯏꯔꯤꯕ ꯑꯩꯈꯣꯏꯒꯤ ꯉꯁꯤꯒꯤ ꯃꯤꯊꯨꯡꯂꯦꯟ ꯑꯅꯤ ꯑꯁꯤꯕꯨꯁꯨ ꯏꯀꯥꯏ ꯈꯨꯝꯅꯖꯕ ꯎꯠꯆꯔꯤ꯫ ꯑꯩꯅ ꯃꯇꯦꯛ ꯑꯃꯇꯪ ꯍꯥꯏꯖꯒꯦ, ꯌꯥꯝꯅ ꯁꯥꯡꯅ ꯍꯥꯏꯖꯔꯣꯏ꯫ ꯑꯩꯈꯣꯏꯅ ꯍꯦꯛ ꯄꯣꯛꯄꯗꯒꯤ ꯉꯁꯥꯏꯒꯤ ꯑꯉꯥꯡ ꯑꯣꯏꯔꯤꯉꯩꯗꯒꯤ ꯁꯨꯝ ꯃꯊꯪ ꯃꯊꯪ ꯆꯥꯎꯈꯠꯂꯛꯄ ꯃꯇꯝꯗ, ꯌꯥꯝ ꯉꯜꯂꯤꯉꯩ ꯃꯇꯝꯗꯗꯤ ꯑꯩꯈꯣꯏꯅ ꯂꯥꯏꯔꯤꯛ ꯂꯥꯏꯁꯨ ꯇꯝꯕꯗꯁꯨ ꯑꯅꯝꯕꯅ ꯃꯌꯥꯝꯅ ꯍꯦꯟꯅ ꯈꯪꯕꯤꯔꯕꯅꯤ, ꯑꯦꯗꯨꯀꯦꯁꯟꯗ ꯏꯃꯥꯖꯤꯅꯦꯁꯟ ꯉꯥꯛꯇꯅꯤ꯫ ꯑꯗꯨ ꯆꯍꯤ ꯉꯁꯥꯏꯒꯤ 10ꯒ ꯁꯨꯔꯛꯄ, ꯀ꯭ꯂꯥꯁ 5, 6 ꯇꯝꯃꯛꯄ ꯃꯇꯝꯁꯤꯗꯗꯤ ꯏꯃꯥ ꯂꯩꯕꯥꯛ ꯑꯁꯤ ꯀꯃꯥꯏꯅ ꯍꯧꯔꯛꯏ, ꯃꯁꯤ ꯀꯃꯥꯏꯅ ꯁꯦꯝꯃꯛꯏ ꯍꯥꯏꯕꯁꯤ ꯇꯝꯕꯤꯕ ꯍꯧꯔꯛꯑꯒ ꯑꯩꯈꯣꯏꯒꯤ ꯍꯤꯔꯣꯏꯛ ꯑꯣꯏꯕ, ꯑꯩꯈꯣꯏꯒꯤ ꯂꯩꯕꯥꯛꯀꯤꯗꯃꯛ ꯀꯠꯊꯣꯛꯅꯤꯡꯕꯒꯤ ꯋꯥꯈꯜꯂꯣꯟ ꯌꯥꯎꯕ ꯑꯗꯨꯒꯨꯝꯕ ꯋꯥꯔꯤ ꯂꯥꯏꯔꯤꯛ ꯑꯁꯤ ꯇꯝꯕ ꯍꯧꯔꯛꯄꯅꯤ꯫ ꯑꯗꯨꯅ ꯑꯩꯅ ꯍꯥꯏꯖꯅꯤꯡꯉꯤꯕꯗꯤ, ꯑꯩꯈꯣꯏ ꯄ꯭ꯔꯣꯐꯦꯁꯟ ꯈꯨꯗꯤꯡꯃꯛꯇ ꯂꯩꯔꯤꯕ ꯏꯆꯤꯟ ꯏꯅꯥꯎ ꯈꯨꯗꯤꯡꯃꯛ ꯃꯥꯒꯤ ꯃꯥꯒꯤ ꯀꯦꯄꯥꯁꯤꯇꯤꯗ ꯏꯃꯥ ꯂꯩꯕꯥꯛꯀꯤꯗꯃꯛꯇ ꯑꯩꯈꯣꯏꯅ ꯇꯧꯕ ꯉꯝꯕ, ꯀꯠꯊꯣꯛꯄ ꯉꯝꯕ, ꯃꯌꯥꯝꯒꯤꯗꯃꯛꯇ ꯀꯟꯇ꯭ꯔꯤꯕ꯭ꯌꯨꯁꯟ ꯄꯤꯕ ꯉꯝꯕ ꯁꯛꯇꯤꯁꯤꯡ ꯑꯁꯦ ꯑꯗꯨꯃꯛ ꯇꯧꯕꯗ ꯂꯥꯟ ꯈꯛꯇꯒꯤ ꯅꯠꯇꯅ ꯑꯩ ꯑꯩꯒꯤ ꯀꯦꯄꯥꯁꯤꯇꯤꯗ ꯏꯃꯥ ꯂꯩꯕꯥꯛꯀꯤ ꯇꯧꯕ ꯌꯥꯕꯈꯩ ꯇꯧꯕꯗꯨ, ꯃꯗꯨꯅꯤ ꯑꯁꯦꯡꯕ ꯏꯃꯥ ꯂꯩꯕꯥꯛ ꯅꯤꯡꯕꯅ ꯃꯌꯥꯝꯅ ꯎꯅꯔꯤꯕꯁꯦ꯫ ꯃꯔꯨꯑꯣꯏꯅ ꯑꯩꯈꯣꯏꯗ ꯄꯤꯔꯤꯕ ꯄꯋꯥꯔ ꯑꯐꯕꯗ ꯁꯤꯖꯤꯟꯅꯕ, ꯂꯩꯕꯥꯛꯀꯤ ꯏꯟꯈꯠꯂꯛꯂꯤꯕ ꯑꯉꯥꯡꯁꯤꯡ, ꯂꯥꯏꯔꯕ, ꯏꯅꯥꯛ ꯈꯨꯟꯕ ꯈꯥꯏꯗꯅ ꯑꯩꯈꯣꯏꯅ ꯐꯒꯠꯂꯛꯅꯕ ꯍꯣꯠꯅꯕ ꯍꯥꯏꯕꯁꯤꯅ ꯑꯩꯈꯣꯏꯒꯤ ꯑꯆꯧꯕ ꯄꯥꯟꯗꯝꯅꯤ꯫ ꯑꯗꯨꯅ ꯉꯁꯤ ꯚꯥꯔꯠꯅ ꯆꯍꯤ 75 ꯅꯤꯡꯈꯥ ꯇꯝꯃꯛꯄ ꯁꯨꯔꯛꯄꯒ ꯂꯣꯏꯅꯅ ꯖꯥꯇꯤ ꯑꯁꯤ ꯀꯟꯅꯅꯕ ꯍꯣꯠꯅꯕꯗ ꯑꯩꯈꯣꯏ ꯆꯤꯡꯃꯤ ꯇꯝꯃꯤ ꯈꯥꯏꯗꯅ ꯂꯩꯔꯤꯕ ꯐꯨꯔꯨꯞ ꯈꯨꯗꯤꯡꯃꯛꯅ ꯈꯨꯠꯁꯝꯅꯔꯒ ꯂꯩꯕꯥꯛ ꯑꯁꯤ ꯆꯥꯎꯈꯠꯅꯅꯕ ꯍꯣꯠꯅꯕꯗ, ꯃꯃꯥꯡꯂꯣꯝ ꯆꯪꯁꯤꯟꯅꯅꯕ ꯍꯣꯠꯅꯕꯗ ꯖꯥꯠ ꯕꯤꯖꯥꯠ ꯈꯥꯏꯗꯅ ꯑꯩꯈꯣꯏ ꯄꯨꯝꯅꯃꯛ ꯍꯣꯠꯅꯃꯤꯟꯅꯔꯁꯤ ꯍꯥꯏꯅ ꯋꯥꯍꯩ ꯑꯁꯤ ꯊꯝꯖꯔꯒ ꯃꯌꯥꯝ ꯄꯨꯝꯅꯃꯛꯄꯨ ꯑꯃꯨꯛꯀ ꯈꯨꯔꯨꯝꯖꯔꯤ꯫ Thank you. ꯊꯥꯒꯠꯆꯔꯤ꯫ ꯉꯁꯤꯒꯤ ꯆꯤꯐ ꯒꯦꯁꯅ ꯌꯥꯝꯅ ꯃꯔꯨ ꯑꯣꯏꯕ ꯂꯩꯕꯥꯛ ꯑꯁꯤꯒꯤ ꯃꯤꯌꯥꯝꯗ ꯏꯊꯤꯜ ꯄꯤꯕ, ꯌꯥꯝꯅ ꯋꯥꯈꯜ ꯂꯧꯁꯤꯡ ꯑꯃꯗꯤ ꯃꯊꯧꯅꯥ, ꯅꯦꯁꯅꯦꯂꯤꯖꯝꯒꯤ ꯄꯨꯛꯅꯤꯡ ꯁꯥꯒꯠꯄ ꯌꯥꯕ ꯋꯥꯔꯣꯜ ꯇꯦꯟꯇꯛꯅ ꯄꯤꯕꯤꯔꯝꯕꯒꯤꯗꯃꯛ ꯅꯣꯜꯂꯨꯛꯆꯔꯤ꯫ ꯃꯊꯪꯗ ꯃꯁꯤꯒꯤ ꯐꯪꯁꯟ ꯑꯁꯤꯒꯤ ꯄ꯭ꯔꯤꯁꯥꯏꯗ ꯇꯧꯕꯤꯔꯤꯕꯤ ꯏꯝꯐꯥꯜ ꯏꯁꯀꯤ ꯑꯙ꯭ꯌꯛꯁ ꯑꯣꯏꯅ ꯂꯩꯕꯤꯔꯤꯕꯤ ꯄꯤ ꯕꯤꯃꯂꯥ ꯗꯦꯕꯤ ꯂꯦꯡꯈꯠꯄꯤꯔꯛꯇꯨꯅ ꯃꯁꯤꯒꯤ ꯁꯦꯂꯦꯕ꯭ꯔꯦꯁꯟ ꯑꯁꯤꯒ ꯃꯔꯤ ꯂꯩꯅꯕ ꯋꯥꯔꯣꯜ ꯊꯝꯕꯤꯒꯅꯤ꯫ ꯉꯁꯤꯒꯤ ꯑꯁꯤꯒꯨꯝꯂꯕ ꯆꯤꯡꯂꯦꯝꯂꯕ ꯑꯩꯈꯣꯏꯅ ꯑꯉꯥꯡ ꯑꯣꯏꯔꯤꯉꯩꯗꯒꯤ ꯁꯥꯒꯣꯟꯅꯔꯛꯂꯒ ꯂꯥꯛꯂꯕ 13 ꯑꯥꯒꯁ ꯍꯥꯏꯗꯅ ꯑꯩꯈꯣꯏꯅ ꯀ꯭ꯂꯥꯁ 3 ꯇꯝꯃꯤꯉꯩꯗꯒꯤ ꯑꯩꯈꯣꯏ ꯁꯤꯒꯨꯝꯕ ꯄꯦꯇ꯭ꯔꯤꯌꯣꯠꯁ ꯗꯦ ꯑꯁꯤ ꯁꯦꯂꯦꯕ꯭ꯔꯦꯁꯟꯁꯤ ꯌꯥꯎꯔꯒ ꯂꯥꯛꯆꯈ꯭ꯔꯦ꯫ ꯑꯁꯤꯒꯨꯝꯕ ꯌꯥꯝꯅ ꯃꯔꯨꯑꯣꯏꯕ ꯏꯔꯝꯗꯝ ꯑꯁꯤꯒꯤ ꯀꯠꯊꯣꯛꯈ꯭ꯔꯕ ꯊꯋꯥꯏꯁꯤꯡ ꯑꯗꯨꯕꯨ ꯅꯤꯡꯁꯤꯡꯕ ꯅꯨꯃꯤꯠ 75, 75ꯔꯛ ꯁꯨꯔꯛꯄ ꯊꯧꯔꯝ ꯑꯁꯤꯒꯤ ꯉꯁꯤꯒꯤ ꯊꯣꯏꯗꯣꯛ ꯍꯦꯟꯗꯣꯛꯅ ꯏꯀꯥꯏ ꯈꯨꯝꯅꯕꯗ ꯃꯇꯤꯛ ꯆꯥꯔꯕ ꯃꯤꯡ ꯑꯣꯏꯅ ꯄꯟꯖꯔꯕꯗ ꯁ꯭ꯔꯤ M Joy Singh, IAS, Commissioner Art and Culture, ꯂꯣꯏꯅꯅ NG Uttam Singho, MCS, Director Art and Culture ꯑꯅꯤꯕꯨ ꯑꯩꯅ ꯑꯍꯥꯟꯕꯗ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯌꯥꯝꯅ ꯃꯔꯨ ꯑꯣꯏꯕ, ꯉꯁꯤꯃꯛ, ꯍꯧꯖꯤꯛ ꯍꯧꯖꯤꯛꯃꯛ ꯎꯠꯀꯗꯕꯒꯤ ꯉꯥꯏꯔꯕ ꯑꯗꯨꯒꯨꯝꯂꯕ ꯑꯩꯈꯣꯏꯒꯤ ꯃꯔꯩꯕꯥꯛ ꯅꯤꯡꯂꯕ ꯊꯪꯒꯥꯜ ꯖꯦꯅꯦꯔꯦꯜ ꯇꯤꯀꯦꯟꯗ꯭ꯔꯖꯤꯠ, ꯑꯁꯤꯒꯨꯝꯂꯕ ꯂꯤꯂꯥ ꯑꯁꯤ ꯁꯥꯟꯅꯒꯗꯧꯔꯤꯕ ꯑꯩꯈꯣꯏꯒꯤ ꯁꯥꯟꯅꯔꯣꯏꯁꯤꯡꯕꯨꯁꯨ ꯑꯩꯅ ꯏꯀꯣꯛꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯂꯤꯂꯥ ꯑꯁꯤꯕꯨ ꯑꯩꯈꯣꯏꯒꯤ ꯃꯤꯠꯌꯦꯡ ꯇꯥꯕꯤꯕ ꯂꯥꯛꯄꯤꯔꯤꯕ ꯏꯔꯝꯗꯝ ꯑꯁꯤꯒꯤ ꯏꯔꯩꯆꯥꯁꯤꯡꯕꯨꯁꯨ ꯑꯩꯅ ꯏꯀꯥꯏ ꯈꯨꯝꯅꯕ ꯎꯠꯆꯔꯤ꯫ ꯊꯣꯏꯗꯣꯛ ꯍꯦꯟꯗꯣꯛꯅ ꯑꯩꯅ ꯁꯥꯡꯅ ꯉꯥꯡꯂꯔꯣꯏ, ꯂꯤꯂꯥ ꯃꯇꯝꯁꯨ ꯌꯧꯁꯤꯜꯂꯛꯂꯦ꯫ ꯑꯩꯈꯣꯏꯒꯤ ꯑꯣꯖꯥ ꯍꯦꯃꯟꯇ, ꯂꯣꯏꯅ ꯂꯣꯏꯅꯅ ꯑꯩꯈꯣꯏꯒꯤ ꯇꯥꯃꯣ ꯖꯣꯏ, ꯑꯩꯒꯤ ꯏꯅꯥꯎꯅꯨꯄꯥ ꯎꯇꯝꯅ ꯐꯖꯅ ꯑꯩꯈꯣꯏꯒꯤ ꯍꯧꯖꯤꯛ ꯂꯩꯔꯤꯕ ꯃꯔꯩꯕꯥꯛ ꯅꯤꯡꯕ ꯑꯊꯧꯕꯁꯤꯡ, ꯑꯗꯨꯒ ꯃꯇꯝ ꯑꯃꯗ ꯑꯩꯈꯣꯏꯒꯤꯗꯃꯛꯇ ꯑꯩꯈꯣꯏꯒꯤ ꯄꯨꯀꯩ ꯂꯪꯒꯩ ꯀꯌꯥ ꯑꯃ ꯑꯩꯈꯣꯏꯒꯤ ꯍꯤꯁꯇꯣꯔꯤꯀꯦꯜꯒ ꯃꯔꯤ ꯂꯩꯅꯕ, ꯑꯩꯈꯣꯏꯅ ꯉꯁꯤ ꯃꯔꯩꯕꯥꯛ ꯅꯤꯡꯕ, ꯑꯩꯈꯣꯏ ꯏꯔꯩꯕꯥꯛ ꯅꯤꯡꯕ ꯅꯤꯡꯕꯗꯤ ꯍꯥꯏꯔꯒ ꯃꯌꯥꯝꯒꯤ ꯑꯩꯈꯣꯏꯅ ꯀꯠꯊꯣꯛꯈ꯭ꯔꯕ ꯊꯋꯥꯏꯁꯤꯡꯒꯤ ꯃꯇꯧ ꯇꯝꯕꯗꯤ ꯉꯝꯗꯕ, ꯑꯗꯨꯝ ꯁꯦꯂꯦꯕ꯭ꯔꯦꯁꯟꯗꯤ ꯑꯗꯨꯝ ꯇꯧꯔꯒ ꯂꯥꯛꯄ ꯑꯁꯦ ꯑꯩꯅ ꯍꯥꯏꯖꯅꯤꯡꯕꯗꯤ, ꯑꯩꯈꯣꯏ ꯑꯅꯧꯕ ꯁꯪꯁꯥꯔ ꯑꯃ, ꯑꯅꯧꯕ ꯖꯨꯒ ꯑꯃ, ꯑꯅꯧꯕ ꯆꯥꯎꯈꯠꯄ ꯈꯣꯡꯊꯥꯡ ꯑꯃ ꯄꯨꯔꯛꯄ ꯃꯇꯝꯗ, ꯃꯇꯝꯗꯨꯒꯤꯗꯤ ꯂꯥꯟꯗ ꯆꯠꯅꯈ꯭ꯔꯦ꯫ ꯍꯧꯖꯤꯛꯇꯤ ꯑꯩꯈꯣꯏꯅ ꯑꯅꯧꯕ ꯈꯣꯡꯊꯥꯡ ꯑꯃ, ꯍꯧꯖꯤꯛ ꯈꯨꯠꯁꯥ ꯍꯩꯕ, ꯂꯥꯏꯔꯤꯛ ꯂꯥꯏꯁꯨ ꯍꯩꯕ, ꯋꯥꯈꯜ ꯂꯧꯁꯤꯡ ꯄꯨꯊꯣꯛꯄ ꯃꯇꯝ ꯑꯣꯏꯔꯦ꯫ ꯑꯗꯨꯅ ꯑꯩꯈꯣꯏ ꯃꯇꯝꯁꯤꯒꯤ ꯆꯥꯅꯕ ꯑꯩꯈꯣꯏ ꯅꯍꯥꯔꯣꯟꯁꯤꯡ, ꯇꯨꯡꯒꯤ ꯑꯁꯥ ꯂꯩꯔꯤꯕ ꯑꯩꯈꯣꯏꯒꯤ ꯌꯨꯠ, ꯑꯩꯈꯣꯏꯒꯤ ꯐ꯭ꯌꯨꯆꯔꯒꯤꯗꯃꯛꯇ ꯑꯩꯈꯣꯏ ꯁꯥꯇ꯭ꯔ ꯁꯥꯇ꯭ꯔꯤꯁꯤꯡ ꯑꯩꯈꯣꯏ ꯆꯥꯅꯕ ꯂꯝꯖꯦꯟꯁꯤꯗ ꯌꯥꯎꯃꯤꯟꯅꯕ ꯃꯊꯧ ꯇꯥꯏ ꯍꯥꯏꯕꯁꯦ ꯍꯥꯏꯖꯔꯒ, ꯃꯌꯥꯝ ꯄꯨꯝꯅꯃꯛꯄꯨ ꯑꯃꯨꯛꯀ ꯍꯟꯅ ꯑꯩꯅ ꯏꯀꯥꯏ ꯈꯨꯝꯅ ꯎꯠꯆꯔꯤ꯫ Thank you all. ꯊꯥꯒꯠꯆꯔꯤ꯫ ꯃꯦꯗꯥꯝ ꯄꯤ ꯕꯤꯃꯂꯥ ꯗꯦꯕꯤ, ꯑꯗ꯭ꯌꯛꯁ, ꯏꯝꯐꯥꯜ ꯏꯁ꯫ ꯃꯃꯜ ꯌꯥꯝꯂꯕ ꯏꯝꯄꯣꯔꯇꯦꯟꯁ ꯑꯣꯐ the celebration ꯇꯥꯛꯄꯤꯔꯝꯕꯒꯤꯗꯃꯛ ꯅꯣꯂꯨꯛꯆꯔꯤ꯫ ꯊꯧꯔꯝ ꯂꯣꯏꯁꯤꯜꯂꯛꯄꯁꯤꯗ ꯃꯤꯌꯥꯝꯕꯨ ꯊꯥꯒꯠ ꯋꯥꯔꯣꯜ ꯊꯝꯕꯤꯅꯕꯒꯤꯗꯃꯛ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯄ꯭ꯔꯦꯁꯤꯗꯦꯟꯠ ꯑꯣꯏꯕꯤꯔꯤꯕꯤ ꯏꯃꯥ ꯄꯨꯔꯅꯤꯃꯥ ꯁꯤꯂꯩꯃ ꯀꯧꯈꯠꯆꯒꯦ꯫ ꯏꯃꯥꯅ ꯂꯦꯡꯕꯤꯔꯛꯂꯤꯕ ꯑꯃꯗꯤ ꯇꯦꯂꯤꯚꯤꯖꯟꯒꯤ ꯂꯥꯏꯚ ꯇꯦꯂꯤꯀꯥꯁ ꯑꯁꯤꯗ ꯌꯦꯡꯕꯤꯔꯤꯕ, ꯁꯦꯂꯦꯕ꯭ꯔꯦꯁꯟ ꯑꯁꯤ ꯃꯄꯨꯡ ꯐꯥꯍꯟꯕꯤꯔꯤꯕ ꯄꯨꯝꯅꯃꯛꯇ ꯊꯥꯒꯠ ꯋꯥꯔꯣꯜ ꯊꯝꯕꯤꯒꯅꯤ꯫ ꯑꯦꯝ ꯄꯨꯔꯅꯤꯃꯥ ꯁꯤꯂꯩꯃ, ꯄ꯭ꯔꯁꯤꯗꯦꯟꯠ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯚꯣꯠ ꯑꯣꯐ thanks ꯄꯤꯕꯤꯅꯕ ꯅꯣꯜꯂꯨꯛꯆꯔꯤ꯫ ꯉꯁꯤ ꯑꯥꯒꯁꯀꯤ ꯇꯥꯡ 13, ꯁꯣꯛ 2021, ꯅꯨꯃꯤꯠ ꯑꯁꯤꯗ ꯃꯇꯝ ꯃꯃꯥꯡꯒꯤ ꯃꯇꯝꯗꯒꯤ ꯑꯩꯈꯣꯏꯅ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯁꯤꯟꯖꯔꯒ ꯄꯥꯡꯊꯣꯛꯇꯨꯅ ꯂꯥꯛꯆꯕ ꯄꯦꯇ꯭ꯔꯤꯌꯣꯠꯁ ꯗꯦ ꯉꯁꯤꯁꯨ ꯑꯩꯈꯣꯏꯅ ꯄꯥꯡꯊꯣꯛꯆꯔꯤꯕ ꯑꯁꯤꯗ ꯌꯥꯝꯅ ꯅꯨꯡꯉꯥꯏꯖꯕ ꯑꯃꯅ, ꯍꯟꯗꯛꯀꯤ ꯑꯁꯤꯗꯤ ꯑꯩꯈꯣꯏ ꯑꯥꯔꯠ ꯑꯦꯟ ꯀꯜꯆꯔꯗꯒꯤ ꯁ꯭ꯄꯣꯟꯁꯔ ꯇꯧꯕꯤꯗꯨꯅ ꯑꯩꯈꯣꯏ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯑꯋꯥꯕ ꯈꯔ ꯍꯟꯊꯖꯔꯦ ꯍꯥꯏꯅꯁꯨ ꯑꯩꯅ ꯊꯝꯖꯔꯤ꯫ ꯌꯥꯝꯅ ꯊꯥꯒꯠꯆꯔꯤ꯫ ꯑꯗꯨꯒ ꯉꯁꯤ ꯑꯩꯈꯣꯏꯒꯤ ꯑꯁꯤꯒꯨꯝꯂꯕ ꯊꯧꯔꯝ ꯑꯁꯤꯗ, ꯊꯧꯔꯝ ꯑꯁꯦ ꯇꯁꯦꯡꯅ ꯍꯥꯏꯔꯒꯗꯤ ꯑꯩꯈꯣꯏꯒꯤ ꯏꯄꯥ ꯏꯄꯨꯁꯤꯡ ꯑꯗꯨꯅ ꯊꯧꯅꯥ ꯐꯅ ꯃꯔꯩꯕꯥꯛꯀꯤꯗꯃꯛꯇ ꯃꯊ꯭ꯋꯥꯏ ꯊꯥꯕꯗ ꯀꯤꯕ ꯂꯩꯇꯅ ꯅꯣꯛꯅ ꯅꯣꯛꯅ ꯐꯥꯔꯁꯤ ꯁꯒꯥꯏ ꯀꯥꯈꯤꯕ ꯑꯁꯤ, ꯋꯥꯔꯤ ꯑꯁꯦ ꯑꯩꯈꯣꯏꯅ ꯅꯤꯡꯁꯤꯡꯂꯝꯗ꯭ꯔꯒꯗꯤ ꯍꯌꯦꯡ ꯇꯨꯡꯗ ꯍꯧꯔꯛꯂꯤꯕ ꯃꯤꯔꯣꯟꯅ ꯀꯥꯎꯊꯣꯛꯈꯤꯕꯁꯨ ꯌꯥꯏ꯫ ꯃꯔꯝ ꯑꯗꯨꯅ ꯑꯩꯈꯣꯏ ꯇꯁꯦꯡꯅ ꯃꯁꯤꯒꯤ ꯊꯧꯔꯝ ꯑꯁꯤꯗꯤ ꯑꯗꯨꯝ ꯆꯍꯤ ꯈꯨꯗꯤꯡꯒꯤ ꯄꯥꯡꯊꯣꯛꯇꯕ ꯌꯥꯗꯦ ꯍꯥꯏꯕꯒꯤ ꯋꯥꯈꯜꯂꯣꯟꯗ ꯑꯩꯈꯣꯏꯅ ꯊꯝꯖꯕꯅꯤ꯫ ꯑꯗꯨꯒ ꯑꯁꯤꯒꯨꯝꯂꯕ ꯊꯧꯔꯝ ꯑꯁꯤꯗ ꯉꯁꯤꯒꯤ ꯃꯌꯥꯏ ꯇꯥꯡꯕꯟꯗ ꯂꯦꯡꯁꯤꯟꯕꯤꯔꯤꯕ, ꯆꯤꯐ ꯒꯦꯁꯀꯤ ꯐꯝꯐꯝꯗ ꯐꯝꯕꯤꯔꯤꯕ M ꯖꯣꯏ ꯁꯤꯡ, ꯑꯗꯨꯒ NG ꯎꯇꯝ, ꯑꯗꯨ ꯉꯁꯤꯒꯤ ꯄ꯭ꯔꯤꯁꯥꯏꯠ ꯇꯧꯕꯤꯔꯤꯕ P Bimola ꯗꯦꯕꯤꯕꯨ ꯑꯍꯥꯟꯕꯃꯛꯇꯗ ꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯑꯁꯤꯒꯨꯝꯕ ꯊꯧꯔꯝ ꯑꯁꯤꯕꯨ ꯃꯄꯨꯡ ꯐꯥꯅ ꯃꯤꯌꯥꯝꯗ ꯎꯍꯟꯕꯤꯅꯕꯒꯤꯗꯃꯛꯇ ꯑꯩꯈꯣꯏ ꯂꯥꯏꯚ ꯇꯦꯂꯤꯀꯥꯁ ꯇꯧꯕꯤꯔꯤꯕ ꯄ꯭ꯔꯦꯁ ꯃꯦꯗꯤꯌꯥꯒꯤ ꯏꯆꯥ ꯏꯁꯨ, ISTV, impact, BB, ꯑꯗꯨꯒ ꯑꯩꯅ ꯈꯪꯗꯕ, ꯃꯃꯤꯡ ꯈꯪꯗꯕ ꯌꯥꯎꯔꯒꯁꯨ ꯋꯥꯔꯧꯕꯤꯔꯣꯏ꯫ ꯄꯨꯝꯅꯃꯛꯄꯨꯁꯨ ꯀꯣꯛ ꯅꯣꯟꯅ ꯏꯀꯥꯏ ꯈꯨꯝꯅꯕ ꯎꯠꯆꯕꯒ ꯂꯣꯏꯅꯅ ꯌꯥꯝꯅ ꯊꯥꯒꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯌꯥꯎꯗꯕ ꯌꯥꯗꯦ ꯍꯥꯏꯗꯨꯅ ꯂꯦꯡꯕꯤꯔꯛꯂꯤꯕ ꯑꯁꯨꯝꯂꯕ ꯑꯩꯈꯣꯏꯒꯤ ꯀꯣꯚꯤꯗ-19ꯒꯤ ꯄꯦꯟꯗꯥꯃꯤꯛ ꯑꯁꯤꯒꯤ ꯂꯩꯅ ꯂꯩꯅ ꯑꯩꯈꯣꯏ ꯃꯔꯩꯕꯥꯛ ꯅꯤꯡꯕ ꯀꯣꯏꯔꯦꯡ ꯁꯅꯥ ꯌꯦꯡꯗꯕ ꯌꯥꯗꯦ, ꯑꯩꯈꯣꯏ ꯄꯦꯇ꯭ꯔꯤꯌꯣꯠꯁ ꯗꯦ ꯑꯁꯤꯕꯨ ꯌꯥꯎꯗꯕ ꯌꯥꯗꯦ ꯍꯥꯏꯗꯨꯅ ꯂꯦꯡꯕꯤꯔꯛꯂꯤꯕ ꯑꯩꯈꯣꯏ ꯃꯅꯤꯄꯨꯔꯒꯤ ꯄ꯭ꯔꯖꯥ ꯃꯤꯌꯥꯝꯁꯤꯡꯕꯨꯁꯨ ꯑꯩꯅ ꯍꯟꯅ ꯍꯟꯅ ꯊꯥꯒꯠꯆꯔꯤ꯫ ꯂꯣꯏꯅꯅ ꯑꯩꯈꯣꯏꯒꯤ ꯂꯦꯡꯕꯤꯔꯛꯂꯤꯕ ꯄ꯭ꯔꯦꯁ ꯃꯦꯗꯤꯌꯥ, ꯄ꯭ꯔꯤꯟꯠ ꯃꯦꯗꯤꯌꯥ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯂꯣꯏꯅꯅ ꯑꯩꯈꯣꯏꯒꯤ ꯑꯥꯔꯇꯤꯁꯁꯤꯡ ꯊꯋꯥꯏ ꯌꯥꯎꯅ ꯁꯦꯟ ꯐꯪꯕ ꯐꯪꯗꯕ ꯊꯧꯔꯝ ꯑꯁꯤꯗꯤ ꯑꯩꯈꯣꯏ ꯌꯥꯎꯗꯕ ꯌꯥꯗꯦ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯕ ꯊꯕꯛꯇ ꯑꯩꯈꯣꯏ ꯀꯥꯎꯟꯁꯤꯜꯒꯤ ꯃꯈꯥꯗ ꯂꯩꯔꯨꯕꯅꯤ ꯍꯥꯏꯗꯨꯅ ꯃꯇꯝ ꯆꯥꯅ ꯆꯥꯅ ꯔꯤꯍꯔꯁꯦꯜ ꯂꯥꯛꯄꯤꯗꯨꯅ ꯉꯁꯤ ꯂꯤꯂꯥ ꯄꯥꯡꯊꯣꯛꯀꯗꯧꯔꯤꯕ ꯑꯥꯔꯇꯤꯁꯁꯤꯡꯕꯨꯁꯨ ꯑꯩꯅ ꯌꯥꯝꯅ ꯍꯟꯅ ꯍꯟꯅ ꯊꯥꯒꯠꯆꯔꯤ꯫ ꯑꯩ ꯄꯨꯝꯅꯃꯛꯄꯨ ꯁꯨꯞꯅ ꯊꯥꯒꯠꯆꯔꯒ ꯑꯩꯅ ꯊꯥꯒꯠ ꯋꯥꯍꯩ ꯄꯤꯖꯕꯒꯤ ꯃꯇꯥꯡ ꯑꯁꯤꯗ ꯂꯣꯏꯁꯤꯟꯖꯔꯤ꯫ ꯄꯨꯝꯅꯃꯛꯄꯨ ꯊꯥꯒꯠꯆꯔꯤ꯫ ꯊꯥꯒꯠꯆꯔꯤ, ꯏꯃꯥ ꯄꯨꯔꯅꯤꯃꯥ ꯁꯤꯂꯩꯃ꯫ ꯑꯩꯈꯣꯏꯒꯤ ꯚꯣꯂꯟꯇꯤꯌꯥꯔꯁꯤꯡꯅ ꯁ꯭ꯇꯦꯖ ꯑꯁꯤ ꯂꯤꯂꯥ ꯍꯧꯕ ꯌꯥꯅꯅꯕꯒꯤꯗꯃꯛꯇ ꯁꯦꯝ ꯁꯥꯕꯤꯔꯣ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯁꯨꯃꯥꯡ ꯂꯤꯂꯥꯒꯤꯗꯃꯛꯇ ꯂꯩꯖꯕ ꯑꯆꯧꯕ ꯑꯣꯔꯒꯅꯥꯏꯖꯦꯁꯟ ꯑꯁꯤꯅ ꯁꯨꯃꯥꯡ ꯂꯤꯂꯥꯕꯨ ꯃꯔꯩꯕꯥꯛ ꯃꯔꯝꯗꯝ ꯅꯨꯡꯁꯤꯕꯒꯤ ꯏꯍꯧꯗ ꯁꯩꯍꯧ ꯏꯁꯩ ꯑꯣꯏꯅ ꯁꯛꯇꯨꯅ ꯂꯤꯁꯥꯡ ꯁꯤꯠꯅ ꯏꯄꯥ ꯏꯄꯨꯒꯤ ꯍꯥꯛꯇꯛꯇꯒꯤ ꯆꯠꯊꯗꯨꯅ ꯂꯥꯛꯄ ꯑꯥꯔꯠ ꯐꯣꯝ ꯑꯃꯅꯤ꯫ ꯉꯁꯤꯁꯨ ꯃꯥꯂꯦꯝꯒꯤ ꯁꯥꯊꯤꯔꯕ ꯄꯦꯟꯗꯥꯃꯤꯛ ꯂꯥꯛꯄꯗꯁꯨ ꯁꯨꯃꯥꯡ ꯂꯤꯂꯥꯅ ꯄꯦꯟꯗꯥꯃꯤꯛꯀꯤ ꯃꯥꯌꯣꯛꯇ ꯂꯥꯟ ꯆꯪꯕ ꯌꯥꯎꯔꯤ꯫ ꯇꯣꯉꯥꯟ ꯇꯣꯉꯥꯟꯕ ꯂꯥꯌꯦꯡꯕꯗ ꯉꯝꯗ꯭ꯔꯕ, ꯍꯤꯗꯥꯛ ꯂꯩꯇ꯭ꯔꯕ ꯂꯥꯏꯅꯥ ꯀꯌꯥꯕꯨ ꯃꯥꯏꯊꯤꯕ ꯄꯨꯅꯕ ꯍꯣꯠꯅꯕ ꯃꯔꯛꯇ ꯂꯥꯟꯃꯤꯒꯤ ꯇꯦꯡꯒꯣꯜꯗ ꯁꯨꯃꯥꯡ ꯂꯤꯂꯥꯅ ꯌꯥꯎꯗꯨꯅ ꯂꯥꯛꯏ꯫ ꯑꯩꯈꯣꯏꯒꯤ ꯏꯔꯩꯕꯥꯛ ꯃꯤꯈꯥ ꯄꯣꯜꯂꯝꯕꯗꯨ ꯅꯤꯡꯇꯝꯅꯕ ꯍꯣꯠꯅꯕꯗ ꯄꯤꯈꯤꯕ ꯊꯋꯥꯏꯒꯤ ꯕꯂꯤꯗꯥꯟ ꯑꯗꯨ ꯅꯤꯡꯁꯤꯡꯕꯗ ꯁꯨꯃꯥꯡ ꯂꯤꯂꯥꯒꯤ ꯇꯧꯗꯕ ꯌꯥꯗ꯭ꯔꯕ ꯏꯊꯧ ꯑꯣꯏꯗꯨꯅ ꯑꯗꯨꯝ ꯂꯥꯛꯏ꯫ ꯃꯁꯤꯒ ꯃꯔꯤ ꯂꯩꯅꯅ ꯃꯤꯌꯥꯝꯗ ꯀꯨꯝꯖꯥ ꯈꯨꯗꯤꯡꯒꯤ ꯂꯥꯟꯊꯣꯛꯆꯩ ꯃꯔꯩꯕꯥꯛ ꯅꯤꯡꯕ ꯀꯣꯏꯔꯦꯟ ꯁꯅꯥ꯫ ꯇꯨꯡꯒꯤ ꯃꯤꯔꯣꯜꯒꯤꯗꯃꯛ ꯑꯩꯈꯣꯏꯒꯤ ꯃꯩꯅ ꯋꯥꯏ ꯇꯥꯡꯅ ꯁꯪ, ꯇꯨꯡꯗ ꯂꯩꯍꯧꯕ ꯍꯧꯔꯛꯂꯤꯕ ꯃꯤꯔꯣꯜꯁꯤꯡꯅ ꯏꯔꯩꯕꯥꯛ ꯅꯨꯡꯁꯤꯕ ꯅꯦꯁꯅꯦꯂꯤꯖꯝꯒꯤ ꯋꯥꯈꯜꯗ ꯑꯩꯈꯣꯏ ꯑꯁꯦ ꯆꯥꯎꯈꯠꯄ ꯄꯨꯔꯛꯀꯗꯕꯅꯤ, ꯏꯟꯇꯤꯒ꯭ꯔꯤꯇꯤ ꯄꯨꯔꯛꯀꯗꯕꯅꯤ ꯍꯥꯏꯕ ꯋꯥꯈꯜ ꯑꯗꯨ ꯁꯨꯃꯥꯡ ꯂꯤꯂꯥꯅ ꯔꯤꯚꯣꯂꯨꯁꯟ ꯇꯧꯗꯨꯅ ꯂꯥꯛꯆꯕꯒꯤ ꯇꯥꯡꯀꯛ ꯑꯗꯨꯗ ꯀꯨꯝꯁꯤ 2021ꯗꯁꯨ ꯃꯤꯌꯥꯝꯗ ꯄꯦꯟꯗꯥꯃꯤꯛꯀꯤ ꯃꯅꯨꯡ ꯑꯁꯤꯗ ꯁꯣꯁꯤꯌꯦꯜ ꯗꯤꯁꯇꯦꯟꯁꯤꯡ ꯉꯥꯛꯆꯅ ꯏꯀꯥꯏ ꯈꯨꯝꯅꯖꯔꯕ ꯑꯥꯔꯠ ꯑꯦꯟ ꯀꯜꯆꯔ ꯗꯤꯄꯥꯔꯠꯃꯦꯟꯅ ꯑꯆꯧꯕ ꯃꯇꯦꯡꯒ ꯂꯣꯏꯅꯅ ꯄꯨꯊꯣꯛꯆꯔꯤ꯫ ꯃꯤꯌꯥꯝꯒꯤ ꯃꯐꯝꯗ ꯅꯤꯡꯁꯤꯡꯕ ꯑꯗꯨꯒꯨꯝꯂꯕ ꯂꯤꯂꯥ ꯃꯔꯩꯕꯥꯛ ꯅꯤꯡꯕ ꯀꯣꯏꯔꯦꯡ ꯁꯅꯥ꯫ ꯉꯁꯤꯒꯤ ꯂꯤꯂꯥꯗ ꯁꯛꯁꯝ ꯂꯥꯡꯂꯤꯕꯁꯤꯡ ꯅꯤꯡꯊꯧ ꯁꯨꯔꯆꯟꯗ꯭ꯔꯒꯤ ꯁꯛꯇꯝꯗ ꯀꯦ.ꯑꯩꯆ. ꯖꯣꯔꯖꯤꯠ, ꯀꯨꯂꯆꯟꯗ꯭ꯔꯒꯤ ꯁꯛꯇꯝꯗ ꯂꯥꯏ ꯏꯕꯣꯇꯣꯝꯕꯤ, ꯊꯪꯒꯥꯜ ꯖꯦꯅꯔꯦꯜ ꯑꯦꯜ. ꯇꯣꯝꯕ ꯁꯤꯡ, ꯀꯣꯏꯔꯦꯡ ꯁꯅꯥ ꯑꯣꯀꯦꯟ ꯊꯧꯗꯥꯝ, ꯑꯣꯀꯦꯟ ꯁꯅꯥ ꯋꯥꯏ. ꯅꯤꯂꯆꯟꯗ꯭ꯔ, ꯖꯤꯂꯥ ꯁꯅꯥ ꯇꯤ. ꯍꯣꯃꯦꯁꯣꯔ ꯁꯤꯡ, ꯈꯦꯂꯦꯟꯗ꯭ꯔ ꯁꯨꯕꯦꯗꯥꯔ ꯑꯣ. ꯄ꯭ꯔꯐꯨꯜꯂꯣ ꯆꯟꯗ꯭ꯔ, ꯃꯤꯁꯇꯔ ꯒ꯭ꯔꯤꯃꯨꯠ ꯀꯦ.ꯑꯩꯆ. ꯕꯣꯕꯤꯔꯟꯖꯟ, ꯄꯣꯂꯤꯇꯤꯀꯦꯜ ꯑꯦꯖꯦꯟꯠ ꯑꯦꯜ. ꯕꯤꯗ꯭ꯌꯥꯅꯟꯗ, ꯃꯦꯖꯔ ꯃꯦꯛꯁꯤꯌꯦꯜꯒꯤ ꯁꯛꯇꯝꯗ ꯑꯦꯜ. ꯕꯤꯗ꯭ꯌꯥꯅꯟꯗ, ꯃꯦꯖꯔ ꯃꯦꯛꯁꯤꯌꯦꯜꯒꯤ ꯁꯛꯇꯝꯗ ꯌꯦꯡꯈꯣꯝ ꯏꯉꯣꯆꯥ, ꯃꯤꯁꯇ꯭ꯔꯦꯁ ꯒ꯭ꯔꯤꯃꯨꯠ ꯊꯣꯡꯒ꯭ꯔꯥꯝ ꯍꯤꯔꯣꯃꯨꯇꯤ, ꯑꯣꯖꯥ ꯇꯥꯃꯨꯂꯣꯒꯤ ꯁꯛꯇꯝꯗ ꯀꯦ. ꯀꯨꯕꯦꯔ, ꯊꯝꯕꯥꯜꯖꯥꯎꯒꯤ ꯁꯛꯇꯝꯗ ꯑꯦꯁ. ꯄ꯭ꯔꯦꯝꯖꯤꯠ ꯁꯤꯡ, ꯂꯨꯈ꯭ꯔꯥꯕꯤ ꯑꯃꯒꯤ ꯁꯛꯇꯝꯗ ꯑꯣ. ꯑꯔꯨꯟ, ꯀ꯭ꯔꯤꯁꯅ ꯁꯥꯔꯤꯕ ꯁꯧꯔꯥꯛꯄꯝ ꯍꯦꯃꯟꯇ, ꯕ꯭ꯔꯤꯇꯤꯁ ꯂꯥꯟꯃꯤ ꯑꯃꯗꯤ ꯃꯅꯥꯏ, ꯅꯤꯡꯊꯧꯒꯤ ꯃꯅꯥꯏ ꯑꯃꯒꯤ ꯁꯛꯇꯝꯗ ꯅꯥꯎꯔꯦꯝ ꯇꯝꯐꯥꯁꯅꯥ ꯃꯤꯇꯩ, ꯃꯅꯥꯏ ꯑꯃꯒꯤ ꯁꯛꯇꯝꯗꯅ ꯑꯦꯝ. ꯔꯤꯀꯤꯁ, ꯈꯨꯕꯥꯛ ꯏꯁꯩꯒꯤ ꯁꯔꯨꯛ ꯌꯥꯔꯤꯕ ꯀꯂꯥꯀꯥꯔꯁꯤꯡ ꯕꯤꯁꯦꯁ ꯍꯨꯏꯔꯦꯝ, ꯁꯦꯟꯖꯝ ꯗꯤꯞꯁꯟ, ꯑꯩꯆ. ꯖꯒꯗꯤꯁ, ꯑꯦꯜ. ꯅꯔꯦꯁ, ꯑꯦꯝ. ꯔꯣꯁꯟ, ꯀꯦ. ꯃꯥꯂꯦꯝꯉꯥꯟꯕ, ꯀꯦ. ꯔꯣꯍꯤꯠ ꯁꯤꯡ, ꯑꯣ. ꯁꯝꯁꯟ꯫ ꯄꯨꯡ ꯌꯩꯕꯤꯔꯤꯕ ꯑꯣꯖꯥꯁꯤꯡ ꯀꯦ. ꯕꯥꯁꯨ ꯁꯤꯡ, ꯑꯥꯔ.ꯀꯦ. ꯁꯩꯂꯤꯁ꯫ ꯅꯨꯄꯥ ꯈꯣꯟꯖꯦꯜ ꯁꯩꯁꯛꯂꯤꯕ ꯑꯃꯁꯨꯡ ꯉꯁꯤꯒꯤ ꯂꯤꯂꯥ ꯑꯁꯤꯒꯤ ꯃ꯭ꯌꯨꯖꯤꯛ ꯗꯤꯔꯦꯛꯇꯔ ꯑꯣꯏꯕꯤꯔꯤꯕ ꯅꯣꯡꯃꯥꯏꯊꯦꯝ ꯏꯕꯣꯝꯆꯥ, ꯒꯋꯥꯖꯗ ꯁꯔꯨꯛ ꯌꯥꯕꯤꯔꯤꯕ ꯍꯋꯥꯏꯕꯝ ꯕꯨꯙꯤ ꯑꯃꯗꯤ ꯏꯕꯣ ꯌꯥꯏꯃ ꯈꯨꯃꯜ꯫ ꯅꯨꯄꯤ ꯈꯣꯟꯖꯦꯜ ꯁꯩꯁꯛꯂꯤꯕꯁꯤꯡꯅ ꯀꯦ. ꯁꯅꯥꯇꯣꯝꯕ ꯁꯤꯡ ꯑꯃꯗꯤ ꯀꯦ.ꯑꯦꯁ.ꯑꯩꯆ. ꯗꯦꯕꯦꯁꯣꯔ꯫ ꯀꯤꯕꯣꯔꯗ ꯈꯣꯡꯕꯤꯔꯤꯕ ꯑꯦ. ꯕꯤꯀ꯭ꯔꯝ, ꯃꯤꯌꯥꯝꯒꯤ ꯆꯕꯤ꯫ ꯗ꯭ꯔꯝ ꯄꯥꯏꯕꯤꯔꯤꯕ ꯑꯦꯟ. ꯔꯣꯁꯟ ꯀꯨꯃꯥꯔ, ꯙꯨꯂꯣꯛ ꯑꯃꯗꯤ ꯃꯩꯇꯩ ꯄꯨꯡ ꯋꯥꯔꯦꯞꯄ ꯈꯥꯀꯤ ꯉꯝꯕ꯫ ꯕꯥꯁꯤ ꯈꯣꯡꯕꯤꯔꯝꯕ ꯀꯦ. ꯊꯦꯅꯥꯎ, sound engineer P. Basanta, light and stage S H. Rajesh, coordinator Ranjit Ningthouja, playwright P H. Gunachandra Sharma, assistant director S H. Hemanta, director ꯑꯣꯏꯕꯤꯔꯤꯕ ꯅꯕ ꯋꯥꯔꯦꯞꯄ ꯄꯗꯃ ꯁ꯭ꯔꯤ ꯑꯦꯋꯥꯔꯗꯤ, media partner ISTV, Impact TV, Tom TV, BB Light, Elite News, sponsor by Department of Art and Culture, Government of Manipur, organized by Manipur State Sumang Lila Council ꯑꯃꯗꯤ ꯁꯥꯟꯅꯖꯕ ꯑꯃꯁꯨꯡ ꯄꯨꯊꯣꯛꯆꯕ Selected Artist of Manipur State Sumang Lila Council꯫ ꯍꯧꯖꯤꯛ ꯂꯧꯕꯤꯔꯁꯤ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯗꯨꯅ ꯗꯤꯄꯥꯔꯠꯃꯦꯟ ꯑꯣꯐ ꯑꯥꯔꯠ ꯑꯦꯟ ꯀꯜꯆꯔꯅ ꯄꯨꯊꯣꯛꯄ ꯑꯈꯟꯅꯔꯕ ꯅꯤꯡꯇꯝ ꯂꯥꯟꯕꯨ ꯅꯤꯡꯁꯤꯡ ꯂꯤꯂꯥ ꯃꯔꯩꯕꯥꯛ ꯅꯤꯡꯕ ꯀꯣꯏꯔꯦꯡ ꯁꯅꯥ꯫ ꯑꯩꯈꯣꯏ ꯈ꯭ꯋꯥꯏ ꯇꯔꯥꯃꯛ ꯆꯤꯡꯇꯝ ꯄꯣꯛꯄꯤ ꯏꯃꯥꯒꯤ ꯃꯤꯡꯈꯩ꯫ ꯑꯣ ꯏꯃꯥ ꯆꯤꯡꯇꯝ ꯄꯣꯛꯄꯤ ꯀꯣꯂꯣꯏ ꯃꯤꯡꯂꯦꯟ ꯅꯨꯡꯁꯤꯕꯤ ꯏꯃꯥ ꯅꯤꯖꯔꯤ ꯏꯃꯥꯒꯤ ꯊꯧꯖꯥꯜ꯫ ꯆꯤꯡꯃꯤ ꯇꯝꯃꯤ ꯄꯨꯝꯅꯃꯛ ꯏꯃꯥꯒꯤ ꯈꯣꯡꯒꯨꯜ ꯂꯤꯔꯨꯁꯤ ꯂꯥꯎ꯫ ꯃꯤꯈꯥ ꯄꯣꯟꯕꯤ ꯑꯣꯏꯔꯗꯨꯅ ꯀꯨꯝꯖꯥ ꯀꯌꯥ ꯂꯦꯜꯂꯨꯔꯕꯤ ꯏꯃꯥꯒꯤ ꯈꯣꯡꯒꯨꯜ ꯂꯤꯔꯨꯁꯤ ꯂꯥꯎ꯫ ꯆꯤꯡꯃꯤ ꯇꯝꯃꯤ ꯄꯨꯝꯅꯃꯛ ꯏꯃꯥꯒꯤ ꯈꯣꯡꯒꯨꯜ ꯂꯤꯔꯨꯁꯤ ꯂꯥꯎ꯫ ꯏꯃꯥꯒꯤ ꯈꯣꯡꯒꯨꯜ ꯂꯤꯔꯨꯁꯤ ꯂꯥꯎ꯫ ꯆꯤꯡꯇꯝ ꯄꯣꯛꯄꯤ ꯏꯃꯥꯅꯤ ꯑꯁꯪꯕ ꯐꯤꯖꯣꯜ ꯁꯦꯠꯇꯨꯅ, ꯆꯤꯡꯇꯝ ꯄꯣꯛꯄꯤ ꯏꯃꯥꯅꯤ ꯑꯁꯪꯕ ꯐꯤꯖꯣꯜ ꯁꯦꯠꯇꯨꯅ, ꯃꯤꯊꯨꯞ ꯇꯔꯨꯛꯅ ꯍꯧꯒꯠꯂꯤꯕꯤ, ꯅꯣꯡꯄꯣꯛ ꯚꯥꯔꯠꯇ ꯉꯥꯜꯂꯤꯕꯤ, ꯔꯤꯇꯨ ꯇꯔꯨꯛꯅ ꯍꯧꯒꯠꯂꯤꯕꯤ, ꯅꯣꯡꯄꯣꯛ ꯚꯥꯔꯠꯇ ꯉꯥꯜꯂꯤꯕꯤ, ꯏꯃꯥꯒꯤ ꯈꯣꯡꯒꯨꯜ ꯂꯤꯔꯨꯁꯤ ꯂꯥꯎ꯫ ꯀꯌꯥ ꯂꯦꯜꯂꯨꯔꯕꯤ ꯏꯃꯥꯒꯤ ꯈꯣꯡꯒꯨꯜ ꯂꯤꯔꯨꯁꯤ ꯂꯥꯎ꯫ ꯄꯥꯎꯅꯥ ꯊꯪꯒꯥꯜ ꯇꯤꯀꯦꯟꯗ꯭ꯔꯖꯤꯠꯀꯤ ꯃꯃꯥꯅꯤ꯫ ꯄꯥꯎꯅꯥ ꯊꯪꯒꯥꯜ ꯑꯣꯡꯕꯤꯅꯤ ꯇꯤꯀꯦꯟꯗ꯭ꯔꯖꯤꯠꯀꯤ ꯃꯃꯥꯅꯤ꯫ ꯃꯆꯥ ꯀꯥꯏꯅ ꯃꯩꯁꯥꯅ ꯀꯥꯏꯅ ꯃꯩꯁꯥ ꯂꯥꯡꯍꯧꯔꯕꯤ꯫ ꯃꯆꯥ ꯀꯥꯏꯅ ꯃꯩꯁꯥꯅ ꯀꯥꯏꯅ ꯃꯩꯁꯥ ꯂꯥꯡꯍꯧꯔꯕꯤ ꯏꯃꯥꯒꯤ ꯈꯣꯡꯒꯨꯜ ꯂꯤꯔꯨꯁꯤ ꯂꯥꯎ꯫ ꯃꯤꯈꯥ ꯄꯣꯟꯕꯤ ꯑꯣꯏꯔꯗꯨꯅ ꯀꯨꯝꯖꯥ ꯀꯌꯥ ꯂꯦꯜꯂꯨꯔꯕꯤ ꯏꯃꯥꯒꯤ ꯈꯣꯡꯒꯨꯜ ꯂꯤꯔꯨꯁꯤ ꯂꯥꯎ꯫ ꯉꯥꯛꯄꯤꯌꯨ ꯏꯃꯥ, ꯂꯧꯁꯤꯡꯒꯤ ꯄꯣꯔꯣꯟꯁꯨ ꯉꯥꯛꯄꯤꯌꯨ ꯏꯃꯥ꯫ ꯂꯩ ꯀꯟꯅꯥꯏꯅ, ꯂꯩ ꯀꯟꯅꯥꯏꯅ, ꯄꯔꯦꯡ ꯄꯔꯦꯡ ꯂꯦꯡꯖꯔꯦ꯫ ꯂꯧꯕꯤꯌꯨ ꯏꯃꯥ, ꯂꯩ ꯀꯟꯅꯥꯏꯅ꯫ ꯉꯁꯤ ꯂꯦꯡꯕꯤꯔꯛꯂꯤꯕ ꯏꯆꯤꯟ ꯏꯅꯥꯎ, ꯏꯄꯥ ꯏꯄꯜ, ꯏꯆꯦ ꯏꯆꯜ, ꯑꯍꯜ ꯂꯃꯟ, ꯂꯥꯏ ꯒꯨꯔꯨ ꯈ꯭ꯋꯥꯏ ꯈꯤꯕꯤꯒꯤ ꯃꯐꯝꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯀꯂꯥꯀꯥꯔꯁꯤꯡꯒꯤ, ꯂꯤꯂꯥꯔꯣꯏꯁꯤꯡꯒꯤ ꯃꯥꯏꯀꯩꯗꯒꯤ ꯅꯣꯜꯂꯨꯛꯆꯕꯒ ꯂꯣꯏꯅꯅ ꯈꯨꯔꯨꯝꯖꯔꯤ꯫ ꯉꯁꯤ ꯑꯩꯈꯣꯏꯅ ꯃꯐꯝ ꯑꯁꯤꯗ ꯎꯠꯆꯒꯗꯧꯔꯤꯕ ꯂꯤꯂꯥ ꯑꯁꯤ ꯏꯔꯩꯄꯥꯛꯀꯤꯗꯃꯛꯇ ꯊꯋꯥꯏꯅ ꯄꯣꯟꯊꯥ ꯑꯣꯏꯈ꯭ꯔꯕ ꯑꯊꯧꯕꯁꯤꯡꯒꯤ ꯃꯐꯝꯗ ꯃꯈꯣꯏꯒꯤ ꯅꯨꯃꯤꯠꯅ ꯂꯥꯛꯄꯗ ꯑꯥꯒꯁ 13ꯒ ꯃꯔꯤ ꯂꯩꯅꯅ ꯎꯠꯆꯕ ꯁꯨꯃꯥꯡ ꯂꯤꯂꯥꯅꯤ꯫ ꯂꯤꯂꯥ ꯑꯁꯤꯒꯤ ꯃꯃꯤꯡ ꯃꯔꯩꯄꯥꯛ ꯅꯤꯡꯕ ꯀꯣꯏꯔꯦꯡ ꯁꯅꯥ꯫ ꯂꯤꯂꯥ ꯑꯁꯤ ꯑꯥꯔꯠ ꯑꯦꯟ ꯀꯜꯆꯔ ꯗꯤꯄꯥꯔꯠꯃꯦꯟꯠꯅ ꯄꯨꯊꯣꯛꯄꯤꯕꯅꯤ, ꯁ꯭ꯄꯣꯟꯁꯔ ꯇꯧꯕꯤꯕꯅꯤ, ꯑꯗꯨꯒ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯣꯔꯒꯅꯥꯏꯖ ꯇꯧꯖꯕꯅꯤ꯫ ꯂꯤꯂꯥ ꯑꯁꯤ ꯑꯩꯈꯣꯏꯅ ꯃꯤꯌꯥꯝꯗ ꯎꯠꯆꯔꯛꯄ ꯃꯇꯝꯗ ꯃꯤꯌꯥꯝꯒꯤ ꯏꯋꯥꯏꯅꯅꯗꯤ ꯀꯟꯈꯤꯕꯅꯤꯅ ꯍꯥꯏꯒꯗ ꯋꯥꯅ ꯍꯥꯏꯍꯧꯗ ꯍꯥꯏꯔꯣꯏꯗ ꯋꯥꯅ ꯍꯥꯏꯗꯣꯛꯈꯤ꯫ ꯁꯣꯏꯈꯤꯕ ꯂꯥꯟꯈꯤꯕ ꯀꯌꯥ ꯌꯥꯎꯕ ꯇꯥꯔꯕꯁꯨ ꯇꯤꯟꯕꯤꯔꯤꯕ ꯈ꯭ꯋꯥꯏ ꯈꯤꯕꯤꯅ ꯉꯥꯛꯄꯤꯒꯅꯤ꯫ ꯍꯧꯖꯤꯛ ꯂꯧꯕꯤꯔꯁꯤ, ꯂꯤꯂꯥ ꯑꯁꯤꯕꯨ ꯇꯝꯕꯤ ꯇꯥꯛꯄꯤꯔꯛꯄꯅ ꯑꯣꯖꯥ ꯅꯕ ꯋꯥꯔꯦꯞꯄ, ꯂꯤꯂꯥ ꯑꯁꯤꯒꯤ ꯃ꯭ꯌꯨꯖꯤꯛ ꯗꯥꯏꯔꯦꯛꯇꯔ ꯅꯣꯡꯃꯥꯏꯊꯦꯝ ꯏꯕꯣꯝꯆꯥ, ꯂꯤꯂꯥ ꯑꯁꯤꯕꯨ ꯏꯕꯤꯕꯅ ꯒꯨꯅꯆꯟꯗ꯭ꯔ ꯁꯔꯃ꯫ ꯍꯧꯖꯤꯛ ꯂꯧꯕꯤꯔꯁꯤ, ꯑꯥꯒꯁ 13ꯅ ꯂꯥꯛꯄꯗ ꯎꯠꯆꯅꯅꯕꯒꯤꯗꯃꯛꯇ ꯊꯧꯒꯥꯏ ꯂꯧꯖꯔꯤꯕ ꯁꯨꯃꯥꯡ ꯂꯤꯂꯥ ꯃꯔꯩꯄꯥꯛ ꯅꯤꯡꯕ ꯀꯣꯏꯔꯦꯡ ꯁꯅꯥ꯫ ꯏꯃꯥ ꯏꯕꯦꯟ, ꯏꯆꯦ ꯃꯤꯔꯦꯝ ꯈ꯭ꯋꯥꯏꯈꯤꯗꯤ ꯁꯛ ꯁꯣꯟꯕ ꯍꯧꯖꯔꯒꯦ꯫ ꯍꯥꯏ, ꯍꯥꯏ, ꯏꯆꯥ ꯁꯥ, ꯅꯈꯣꯏꯕꯨ ꯁꯦꯝ ꯁꯥꯕ ꯂꯣꯏꯗ꯭ꯔꯤꯕ꯭ꯔꯣ? ꯁꯅ ꯀꯌꯥ ꯂꯦꯡꯂꯛꯄꯅ ꯍꯥꯜꯂꯅꯤ꯫ ꯑꯩ ꯉꯟ ꯊꯦꯡꯅꯔꯅꯤꯅꯦ ꯍꯦ꯫ ꯂꯥꯛꯑꯣ, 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 ꯁꯛ ꯁꯣꯟꯕ ꯍꯧꯔꯁꯦ꯫ ꯂꯥꯛꯑꯣ, ꯂꯥꯛꯑꯣ, ꯂꯥꯛꯑꯣ꯫ ꯁꯅ ꯀꯌꯥ ꯂꯦꯡꯂꯛꯀꯗꯕꯅꯤꯅ ꯌꯥꯝꯅ ꯐꯖꯅ ꯅꯤꯡꯊꯤꯅ ꯁꯛ ꯁꯣꯟꯁꯤꯀꯣ꯫ ꯑꯣꯏꯔꯁꯨ ꯅꯪ ꯂꯨꯝꯅ ꯂꯨꯝꯅ ꯊꯥꯡꯕ ꯈꯣꯡꯊꯥꯡꯗꯣ ꯀꯥꯎꯕ ꯌꯥꯗꯦ꯫ ꯁꯦ, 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 ꯏꯕꯦꯝꯃ ꯇꯣꯡꯒꯥꯅꯕꯤ, ꯅꯪꯕꯨꯗꯅꯤ ꯃꯌꯥꯝꯅ ꯌꯦꯡꯗꯣꯔꯤꯁꯦ, ꯅꯪꯒꯤ ꯈꯣꯟꯖꯦꯜꯗꯅꯤ ꯇꯥꯗꯣꯔꯤꯁꯦꯀꯣ꯫ ꯏꯕꯦꯝꯃ, ꯔꯥꯁꯤ ꯂꯩꯕꯤ, ꯅꯪꯗꯤ ꯀꯦꯊꯣꯔꯒ ꯍꯦꯟꯅ ꯔꯥꯁꯤ ꯂꯩꯕ ꯍꯦꯜꯂꯤꯅꯦ꯫ ꯏꯁꯩꯁꯨ ꯔꯥꯁꯤ ꯂꯩꯍꯜꯂꯨꯀꯣ꯫ ꯇꯣ, ꯁꯤꯗꯁꯨ ꯇꯣꯡꯒꯥꯅꯕꯤ ꯑꯃꯃꯨꯛ ꯂꯩꯔꯝꯃꯦꯅꯦ꯫ ꯑꯁꯦ, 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 ꯏꯕꯦꯝꯃ, ꯃꯤꯅ ꯍꯦꯜꯍꯟꯕ ꯌꯥꯗꯦꯍꯦ꯫ ꯏꯕꯦꯝꯃ, ꯈꯣꯡꯗꯣꯟ ꯂꯪꯕꯤ, ꯄꯨꯔꯥꯎ ꯃꯄꯥꯟꯗꯤ ꯌꯥꯝ ꯄꯥꯝꯖꯈ꯭ꯔꯕꯅꯤ ꯃꯁꯦ꯫ ꯃꯤꯅ ꯍꯦꯟ ꯌꯥꯗꯦꯀꯣ꯫ ꯅꯪꯅ ꯏꯇꯣꯟ ꯇꯣꯟꯕꯤꯅꯤꯒ ꯀꯥꯏꯅ ꯁꯨꯛꯊꯗꯅ ꯂꯩꯕ ꯌꯥꯄꯣꯟꯇꯦꯍꯦ꯫ ꯍꯦꯛꯇ ꯁꯦꯠꯇꯠꯀꯗꯕꯅꯤ꯫ ꯀꯣ? ꯁ꯭ꯔꯤꯃꯗ ꯔꯥꯙꯥ ꯀ꯭ꯔꯤꯁꯅ ꯅꯤꯇ꯭ꯌꯥꯅꯟꯗ ꯕꯣꯜ ꯍꯔꯤ ꯕꯣꯜ꯫ ꯂꯣꯟ ꯊꯨꯔꯥꯗꯨ ꯄꯨꯔꯒ ꯊꯧꯔꯥꯡ ꯇꯧꯔꯛꯂꯕꯗ ꯁꯥꯈꯤꯁꯤꯡ ꯑꯗꯨꯅ ꯀꯔꯤ ꯍꯥꯏꯖꯔꯛꯏ? ꯍꯦꯅꯦ, ꯑꯀꯣꯏꯕꯗꯤ ꯙꯔꯃꯁꯥꯒꯤ ꯑꯣꯏꯕꯅꯤꯅ ꯇꯤꯟꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯍꯦ ꯑꯀꯣꯏꯕꯗꯤ, ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, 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 ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ, ꯑꯀꯣꯏꯕꯗꯤ, ꯑꯀꯣꯏꯕꯗꯤ ꯕ꯭ꯔꯍ꯭ꯃꯆꯥꯔꯤ ꯑꯣꯏꯕꯅꯤꯅ ꯄ꯭ꯔꯦꯝꯒꯤ ꯃꯁꯛ ꯈꯪꯂꯝꯂꯣꯏ, ꯀꯥꯏꯅ ꯃꯩꯁꯥ ꯂꯥꯡꯂꯝꯂꯣꯏ꯫ ꯑꯀꯣꯏꯕꯗꯤ ꯃꯤꯅ ꯋꯥꯔꯒ ꯅꯨꯡꯉꯥꯏꯕ, ꯃꯤꯅ ꯀꯞꯂꯒ ꯍꯔꯥꯎꯕ ꯅꯨꯡꯁꯤ, ꯃꯤꯅ ꯋꯥꯔꯒ ꯅꯨꯡꯉꯥꯏꯕ, ꯃꯤꯅ ꯁꯛꯀꯨꯔꯅꯤ, ꯑꯀꯨꯅꯗꯤ ꯁꯛꯀꯨꯔꯅꯤ, ꯍꯨꯔꯥꯟꯕ꯫